ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛ ꯃꯅꯤꯄꯨꯔꯤ ꯍꯣꯔꯣꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯣꯔ ꯁ꯭ꯇꯣꯔꯤ ꯑꯁꯤꯒꯤ ꯃꯃꯤꯡ ꯍꯤꯂꯥꯟꯕ ꯑꯃꯨꯗꯣꯟ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯣꯔ ꯁ꯭ꯇꯣꯔꯤ ꯍꯤꯂꯥꯟꯕ ꯑꯃꯨꯗꯣꯟ꯫ ꯅꯣꯡꯁꯨ ꯊꯤꯂꯤ ꯊꯤꯂꯤ ꯇꯥꯔꯤ꯫ ꯅꯨꯃꯤꯗꯥꯡꯒꯤ ꯄꯨꯡ 7ꯃꯨꯛ ꯇꯥꯔꯤ꯫ ꯀꯥꯃꯣꯟꯗꯣ ꯍꯣꯕꯦ ꯍꯣꯕꯦ ꯃꯍꯥꯛꯀꯤ ꯊꯕꯛ ꯍꯜꯂꯛꯂꯤ꯫ ꯃꯇꯣꯝꯇꯁꯨ ꯁꯣꯜꯂꯤ꯫ "ꯑꯁ, ꯀꯔꯤꯅꯣꯅꯦ ꯉꯁꯤꯒꯤ ꯅꯨꯃꯤꯠ ꯑꯁꯤꯗ ꯅꯣꯡꯁꯤꯅ ꯃꯔꯣꯜ ꯑꯃ ꯊꯤꯂꯤ ꯊꯤꯂꯤ ꯇꯥꯔꯤꯕ? ꯇꯥꯒꯦ ꯍꯥꯏꯔꯒꯅ ꯖꯝ ꯖꯝ ꯇꯥꯔꯒ ꯂꯣꯏꯁꯤꯟꯈ꯭ꯔꯣ꯫ ꯂꯥꯇꯦꯟꯁꯤꯁꯨꯅꯦ ꯊꯥꯎ ꯌꯥꯝꯅ ꯌꯥꯎꯗ꯭ꯔꯕ꯭ꯔꯥ ꯀꯔꯤꯅꯣ, ꯃꯨꯁꯤ ꯃꯨꯁꯤ ꯉꯥꯜꯂꯤ꯫ ꯀꯥꯂꯤ ꯉꯥꯛꯇ ꯉꯥꯏꯁꯤꯜꯂꯦꯅꯦ ꯇꯧꯔꯤꯕꯁꯤꯁꯨ꯫ ꯌꯨꯝ ꯌꯧꯔꯒ ꯁꯦꯡꯗꯣꯛꯇ꯭ꯔꯕꯗꯤ꯫ ꯑꯦ, ꯀꯅꯥꯅꯣ ꯑꯁꯤꯗ ꯑꯃ ꯂꯩꯔꯤꯕꯁꯤꯅ? ꯍꯩ, ꯁꯨꯁꯤꯜ ꯅꯠꯇ꯭ꯔꯅꯦ? ꯑꯦ, ꯁꯨꯁꯤꯜ! ꯑꯦ, ꯇꯥꯃꯣ, ꯇꯥꯃꯣ ꯍꯧꯖꯤꯛꯇ ꯀꯩꯊꯦꯜ ꯀꯨꯝꯕꯤꯔꯛꯏꯕ꯭ꯔꯣ?" "ꯍꯣꯏꯅꯦꯍꯦ ꯏꯕꯨꯡꯉꯣ, ꯑꯩꯁꯦ ꯀꯩꯊꯦꯜꯁꯦ ꯈꯔ ꯉꯟꯅ ꯂꯣꯏꯁꯤꯟꯒꯦꯅ ꯇꯧꯕꯅꯤ꯫ ꯑꯗꯨꯏꯗꯨꯗ ꯍꯌꯦꯡ ꯎꯁꯣꯞꯀꯤꯅꯤ ꯍꯥꯏꯗꯅ ꯄꯣꯠ ꯆꯩꯗꯣ ꯅꯨꯃꯤꯗꯥꯡ ꯋꯥꯏꯔꯝ ꯍꯦꯛ ꯂꯧꯕ ꯂꯥꯛꯑꯦ꯫ ꯃꯗꯨꯒꯤ ꯄꯣꯠ ꯆꯩꯁꯤꯡꯗꯨ ꯃꯃꯤꯡ ꯃꯊꯥꯗꯣ ꯁꯦꯝꯅꯔꯤꯉꯩ ꯀꯔꯤꯉꯩ ꯍꯥꯞꯇꯣꯛ ꯍꯥꯞꯆꯤꯟ ꯇꯧꯔꯤꯉꯩ ꯊꯦꯡꯗꯣꯛꯈ꯭ꯔꯤꯕꯅꯤꯅꯦꯍꯦ꯫ ꯅꯪꯁꯨ ꯌꯨꯝꯗ ꯍꯜꯂꯗꯕ꯭ꯔꯣ?" "ꯑꯥꯎ, ꯃꯥꯅꯤ ꯇꯥꯃꯣ, ꯑꯩꯁꯨ ꯌꯨꯝꯗ ꯍꯜꯂꯗꯧꯕꯅꯤ꯫" "ꯍꯥꯏ, ꯅꯪꯕꯨ ꯅꯤꯁꯥ ꯆꯥꯁꯤꯜꯂꯤꯔꯥ? ꯁꯤꯗꯩꯗ ꯃꯪꯉꯤꯕ꯭ꯔꯥ ꯅꯪꯕꯣ?" "ꯑꯁ, ꯅꯠꯇꯦꯗ ꯇꯥꯃꯣ꯫ ꯇꯥꯃꯣ ꯍꯥꯟꯕꯤꯔꯝꯃꯣ, ꯑꯩ ꯂꯥꯛꯆꯔꯒꯦ꯫" "ꯑꯩ ꯉꯥꯏꯈꯣ, ꯑꯩꯈꯣꯏꯒꯤ ꯀꯩꯅꯣꯗꯨ ꯍꯤ ꯂꯩꯍꯧꯔꯤꯕ꯭ꯔꯣ?" "ꯇꯥꯃꯣ, ꯂꯩꯔꯝꯒꯅꯤ꯫" "ꯇꯧꯔꯤꯁꯤ ꯌꯦꯡꯉꯨ, ꯎꯏꯔꯨꯝ ꯎꯏꯔꯨꯝ꯫ ꯐꯔꯦ, ꯐꯔꯦ, ꯑꯩ ꯍꯜꯂꯝꯃꯒꯦꯀꯣ꯫" "ꯍꯣꯏ, ꯇꯥꯃꯣ꯫" ꯃꯁꯤ ꯃꯤ ꯎꯔꯣꯏꯗꯧꯔꯤ꯫ ꯃꯁꯤ ꯅꯨꯄꯤ ꯑꯉꯥꯡꯒꯨꯝꯕ ꯂꯥꯛꯂꯕꯗꯤ ꯄꯩꯁꯥ ꯃꯨꯟꯗꯨꯒꯤ ꯇꯧꯔꯤ ꯑꯣꯏꯔꯝꯒꯅꯤꯁꯦ꯫ ꯀꯥꯟꯅꯕ ꯅꯠꯇꯦ꯫ ꯑꯁꯨꯝꯅ ꯀꯃꯣꯟꯗꯣ ꯍꯣꯕꯦ ꯍꯣꯕꯦ ꯑꯁꯨꯝ ꯂꯥꯛꯂꯤ꯫ ꯃꯍꯥꯛꯅ ꯆꯠꯂꯤꯕꯁꯤ ꯃꯈꯣꯏꯒꯤ ꯈꯨꯡꯒꯪ ꯌꯧꯒꯅꯕ ꯆꯠꯂꯤꯕꯅꯤ꯫ ꯃꯈꯣꯏꯒꯤ ꯈꯨꯡꯒꯪ ꯌꯧꯅꯕꯒꯤ ꯂꯝꯕꯤ ꯑꯗꯨꯗ ꯇꯨꯔꯦꯜ ꯑꯃ ꯂꯥꯟꯒꯗꯧꯔꯤ꯫ ꯍꯥꯏꯔꯤꯕ ꯇꯨꯔꯦꯜꯁꯦ ꯌꯥꯝꯅ ꯄꯥꯛꯏ, ꯆꯥꯎꯏ꯫ ꯇꯨꯔꯦꯜ ꯑꯁꯤꯒꯤꯗꯃꯛ ꯍꯤ ꯂꯥꯟꯅꯅꯕꯒꯤ ꯑꯃꯨꯗꯣꯟ ꯀꯧꯕ ꯑꯍꯜ ꯑꯃ ꯂꯩ꯫ ꯃꯍꯥꯛ ꯅꯠꯇꯅ ꯀꯅꯥ ꯑꯃꯠꯇ ꯍꯤ ꯂꯥꯟꯕꯒꯤ ꯊꯕꯛ ꯑꯁꯦ ꯇꯧꯅꯗ꯭ꯔꯤ꯫ ꯃꯤ ꯄꯨꯝꯅꯃꯛ ꯍꯤ ꯂꯥꯟꯕꯒꯤ ꯊꯕꯛ ꯑꯁꯤꯅ ꯑꯣꯏꯕ ꯌꯥꯕ ꯅꯠꯇꯦ ꯍꯥꯏꯗꯨꯅ ꯃꯥꯒꯤ ꯃꯥꯒꯤ ꯀꯔꯕꯥꯔ ꯂꯣꯏꯅ ꯇꯧꯅꯈꯤꯕꯅ ꯍꯧꯖꯤꯛꯇꯤ ꯑꯃꯨꯗꯣꯟꯅ ꯍꯤ ꯂꯥꯟꯕ ꯑꯗꯨ ꯇꯥꯔꯝꯃꯤ꯫ ꯑꯃꯨꯗꯣꯟꯅ ꯑꯇꯣꯞꯄ ꯁꯤꯟꯐꯝ ꯍꯣꯠꯅꯒꯗꯕꯁꯨ ꯃꯍꯥꯛꯇꯤ ꯑꯍꯜ ꯃꯇꯝ ꯑꯣꯏꯔꯛꯂꯕꯅꯤꯅ ꯃꯍꯥꯛꯅ ꯍꯤꯒꯤ ꯊꯕꯛ ꯑꯗꯨ ꯊꯥꯗꯣꯛꯂꯒ ꯑꯇꯣꯞꯄ ꯊꯕꯛ ꯄꯥꯏꯕꯁꯨ ꯉꯝꯂꯝꯗꯦ꯫ ꯃꯔꯝ ꯑꯗꯨꯅ ꯃꯍꯥꯛꯅ ꯍꯤ ꯂꯥꯟꯕꯒꯤ ꯊꯕꯛ ꯑꯁꯤꯗ ꯑꯁꯨꯃꯛ ꯇꯧꯗꯨꯅ ꯂꯩꯔꯤꯕꯅꯤ꯫ ꯃꯁꯤꯗꯒꯤꯗꯤ ꯀꯃꯣꯟꯗꯣ ꯄꯔꯞ ꯄꯔꯞ ꯂꯥꯛꯄꯅ ꯍꯧꯖꯤꯛꯇꯤ ꯍꯤꯊꯥꯡꯐꯝ ꯑꯗꯨ ꯌꯧꯔꯛꯂꯤ꯫ ꯃꯇꯝ ꯑꯗꯨꯗ ꯑꯃꯨꯗꯣꯟꯗꯣ ꯎꯏꯔꯨꯝ ꯎꯏꯔꯨꯝ ꯐꯝꯗꯨꯅ ꯂꯩꯔꯝꯃꯤ꯫ ꯃꯇꯝ ꯑꯗꯨꯗ ꯀꯃꯣꯟꯅ, "ꯑꯦ, ꯏꯄꯨ ꯑꯃꯨꯗꯣꯟꯁꯤ ꯎꯏꯔꯒ ꯂꯩꯔꯤ ꯃꯥꯜꯂꯤꯅꯦ꯫ ꯏꯄꯨ, ꯇꯨꯝꯂꯕ꯭ꯔꯣ ꯅꯪꯕꯣ?" "ꯑꯦ, ꯏꯕꯨꯡꯉꯣ, ꯇꯨꯝꯗꯦꯗ, ꯇꯨꯝꯗꯦꯗ꯫ ꯅꯪꯕꯨ ꯌꯨꯝꯗ ꯍꯜꯂꯗꯕ꯭ꯔꯣ?" "ꯍꯣꯏ, ꯏꯄꯨ꯫ ꯑꯗꯨ ꯏꯄꯨ, ꯌꯨꯝꯗ ꯍꯜꯂꯒꯦ ꯍꯥꯏꯕꯕꯨ ꯃꯤ ꯉꯥꯏꯈꯤꯗ꯭ꯔꯣ?" "ꯑꯦ, ꯉꯥꯏꯔꯔꯣꯏ, ꯉꯥꯏꯔꯔꯣꯏ꯫ ꯉꯍꯥꯟ ꯃꯈꯩꯗꯤ ꯅꯪ ꯉꯟꯅ ꯉꯟꯅ ꯂꯥꯛꯄꯅꯤ꯫ ꯀꯩꯗꯧꯔꯦ ꯉꯁꯤ ꯊꯦꯡꯉꯕꯗꯤ?" "ꯏꯄꯨ, ꯆꯠꯅ ꯆꯠꯅ ꯋꯥꯔꯤꯗꯣ ꯁꯥꯔꯁꯤ꯫ ꯑꯩ ꯀꯥꯈꯠꯆꯔꯦ꯫" "ꯍꯣꯏ, ꯍꯣꯏ, ꯍꯣꯏ꯫" ꯑꯁꯨꯝꯅ ꯀꯃꯣꯟꯗꯣ ꯑꯃꯨꯗꯣꯟꯒꯤ ꯍꯤ ꯃꯊꯛ ꯑꯗꯨꯗ ꯀꯥꯈꯠꯂꯤ꯫ ꯃꯁꯤꯗꯒꯤꯗꯤ ꯑꯃꯨꯗꯣꯟꯅ ꯍꯤ ꯑꯗꯣ ꯇꯞꯅ ꯇꯞꯅ ꯊꯧꯕ ꯍꯧꯔꯛꯂꯤ꯫ ꯃꯇꯝ ꯑꯗꯨꯗ ꯑꯃꯨꯗꯣꯟꯅ ꯋꯥꯔꯤ ꯁꯥꯕ ꯍꯧꯔꯛꯏ꯫ "ꯀꯔꯤꯒꯤꯅꯣꯅꯦ ꯅꯪꯕꯣ ꯉꯁꯤꯗꯤ ꯊꯦꯡꯉꯤꯗ?" "ꯏꯄꯨ, ꯉꯁꯤꯗꯣ ꯑꯩꯈꯣꯏꯒꯤ ꯗꯨꯀꯥꯟ ꯑꯗꯨꯗ ꯍꯌꯦꯡ ꯎꯁꯣꯞꯀꯤꯅꯦ ꯍꯥꯏꯗꯅ ꯄꯣꯠ ꯆꯩ ꯃꯌꯥꯝ ꯑꯃ ꯂꯩꯕ ꯂꯥꯛꯄ, ꯑꯗꯨꯗ ꯈꯔ ꯊꯦꯡꯗꯣꯛꯈ꯭ꯔꯕ꯫" "ꯑꯣ, ꯐꯩ, ꯐꯩ, ꯐꯩ꯫ ꯉꯥꯏꯈꯣꯅꯦ, ꯅꯪꯒꯤ ꯗꯨꯀꯥꯟ ꯐꯝꯕꯗꯨꯕꯨ ꯈꯔ ꯑꯗꯨꯝ ꯀꯥꯟꯅꯕ꯭ꯔꯣ?" "ꯑꯁ, ꯈꯪꯗꯦꯗ ꯏꯄꯨ, ꯃꯤꯒꯤ ꯃꯈꯥꯗ ꯌꯥꯎꯕꯅꯤꯅꯅꯦ, ꯀꯥꯟꯅꯕꯨꯗꯤ ꯈꯔ ꯈꯔꯕꯨꯗꯤ ꯀꯥꯟꯅꯩ, ꯑꯗꯨꯕꯨ ꯑꯁ, ꯃꯁꯤꯗꯒꯤꯗꯤ ꯁꯦꯟꯗꯣꯡꯒ ꯐꯪꯗꯅ ꯇꯣꯂꯣꯞꯀ ꯐꯪꯕꯁꯤꯗꯤ ꯈꯔ ꯋꯥꯏꯔꯤꯌꯦ ꯏꯄꯨ꯫" "ꯑꯗꯨꯕꯨꯅꯦ ꯏꯕꯨꯡꯉꯣ, ꯁꯨꯃꯥꯏꯅ ꯍꯤ ꯍꯣꯟꯗꯅ ꯈꯣꯠꯇꯅ ꯅꯣꯡꯃꯒꯤ ꯑꯐꯪꯕ ꯈꯔ ꯇꯥꯟꯕꯁꯤꯕꯨꯗꯤ ꯑꯗꯨꯒꯨꯝꯕ ꯁꯤꯟꯊꯥ ꯑꯃ ꯇꯧꯕꯗꯨꯅ ꯍꯦꯟꯅ ꯀꯥꯟꯅꯔꯤꯕꯅꯤ꯫" "ꯍꯣꯏ, ꯍꯣꯏ ꯏꯄꯨ, ꯑꯗꯨꯅꯕꯨꯗꯤ ꯌꯥꯝꯅ ꯀꯣꯝꯕ ꯖꯥꯠꯅꯤ꯫ ꯑꯗꯣ ꯏꯄꯨꯗꯤ ꯍꯤ ꯂꯥꯟꯕꯒꯤ ꯊꯕꯛ ꯑꯁꯤ ꯑꯗꯨꯝ ꯇꯧꯈꯤꯗ꯭ꯔꯣ?" "ꯑꯩꯅ ꯇꯧꯗ꯭ꯔꯕꯗꯤ ꯀꯅꯥꯅ ꯇꯧꯒꯅꯤ? ꯁꯔꯀꯥꯔꯁꯤꯅꯁꯨ ꯊꯣꯡꯖꯥꯎ ꯑꯃ ꯁꯥꯒꯅꯤ ꯍꯥꯏꯗꯅ ꯍꯥꯏꯈꯤꯕꯗꯨ ꯀꯨꯏꯔꯦ꯫ ꯑꯩꯈꯣꯏꯅ ꯄꯨꯡꯀꯛ ꯆꯥꯎꯔꯛꯄ ꯃꯇꯝꯗꯒꯤ ꯍꯥꯏꯔꯕꯅꯤ꯫ ꯑꯗꯨꯕꯨ ꯍꯧꯖꯤꯛ ꯑꯩ ꯑꯍꯜ ꯑꯣꯏꯔꯕꯁꯤ ꯐꯥꯎꯕꯗ ꯁꯥꯗ꯭ꯔꯦꯗꯅꯁꯦ꯫ ꯁꯥꯔꯔꯣꯏꯗꯕꯣꯅꯤꯗ ꯏꯕꯨꯡꯉꯣ꯫" "ꯍꯣꯏ, ꯑꯃꯔꯣꯝꯗ ꯈꯜꯂꯨꯔꯒꯗꯤ ꯏꯄꯨꯅ ꯁꯨꯃꯥꯏꯅ ꯍꯤ ꯂꯥꯟꯊꯣꯛ ꯂꯥꯟꯁꯤꯟ ꯇꯧꯔꯤꯕꯁꯦ ꯌꯥꯝꯅ ꯀꯥꯟꯅꯈ꯭ꯔꯕ ꯖꯥꯠꯅꯤ꯫ ꯑꯩꯈꯣꯏꯗ ꯌꯥꯝꯅ ꯀꯥꯟꯅꯩ ꯍꯥꯏꯔꯤꯕ ꯏꯄꯨꯅ ꯇꯧꯗ꯭ꯔꯕꯗꯤ ꯀꯅꯥ ꯂꯥꯛꯑꯒ ꯇꯧꯕꯤꯔꯅꯤ? ꯍꯣꯏ, ꯍꯣꯏ, ꯏꯕꯨꯡꯉꯣ, ꯂꯩꯕꯥꯛꯀꯤ ꯁꯦꯕꯥꯅꯤꯁꯨ ꯈꯟꯗꯣꯛꯂꯕꯅꯤ ꯑꯩꯁꯤ꯫ ꯑꯁꯨꯝꯅ ꯀꯃꯣꯟ ꯑꯃꯗꯤ ꯍꯤ ꯂꯥꯟꯕ ꯑꯃꯨꯗꯣꯟ ꯋꯥꯔꯤ ꯁꯥꯟꯅ ꯁꯥꯟꯅ ꯑꯁꯨꯝ ꯍꯣꯠꯂꯛꯄꯅ ꯍꯧꯖꯤꯛꯇꯤ ꯑꯁꯣꯝꯒꯤ ꯇꯣꯔꯕꯥꯟ ꯑꯗꯣ ꯌꯧꯔꯤ꯫ ꯃꯇꯝ ꯑꯗꯨꯗ ꯑꯃꯨꯗꯣꯟꯅ, "ꯏꯕꯨꯡꯉꯣ, ꯌꯧꯔꯔꯤꯅꯤꯀꯣ?" "ꯍꯣꯏ, ꯏꯄꯨ꯫ ꯑꯗꯣ ꯁꯦꯟꯁꯤ ꯁꯤꯗ ꯂꯩꯖꯔꯦ꯫" "ꯀꯗꯥꯏ, ꯀꯗꯥꯏ?" "ꯑꯗꯣ ꯏꯄꯨꯁꯤ ꯑꯃꯨꯛ ꯍꯜꯂꯨꯈꯤꯗꯣꯔꯤꯕ꯭ꯔꯣ?" "ꯍꯣꯏ, ꯍꯣꯏ, ꯏꯕꯨꯡꯉꯣ, ꯑꯃꯨꯛ ꯍꯜꯂꯨꯈꯤꯗꯣꯔꯤꯕꯅꯤ꯫ ꯅꯪꯗꯧꯅ ꯀꯩꯊꯦꯜ ꯊꯦꯡꯅ ꯍꯜꯂꯛꯄ ꯃꯈꯣꯏ ꯈꯔ ꯑꯃꯁꯨ ꯂꯩꯔꯤꯌꯦ꯫ ꯃꯈꯣꯏ ꯉꯥꯏꯔꯤꯗꯧꯔꯤꯕꯅꯤ꯫ ꯃꯈꯣꯏ ꯍꯣꯜꯂꯝꯂꯕꯗꯤ ꯑꯗꯨꯝ ꯇꯣꯛꯂꯒꯗꯕꯅꯤꯗ꯫" "ꯑꯣ, ꯑꯗꯣ ꯏꯄꯨ, ꯁꯥꯇꯤꯟꯂ ꯀꯩꯅꯣꯝꯃ ꯀꯨꯞꯁꯟꯕꯤꯕ ꯌꯥꯗꯕ꯭ꯔꯣ? ꯅꯣꯡ ꯇꯥꯕꯁꯤꯗ ꯍꯥꯏꯔꯤꯕ꯫" "ꯏꯕꯨꯡꯉꯣ, ꯌꯥꯔꯅꯤꯗ꯫ ꯁꯦ, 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 ꯅꯪ ꯌꯧꯔꯕꯅꯤꯅ ꯑꯩ ꯑꯃꯨꯛ ꯍꯜꯂꯒꯦꯀꯣ꯫" ꯑꯁꯨꯝꯅ ꯍꯥꯏꯔꯝꯂꯒ ꯑꯃꯨꯗꯣꯟ ꯍꯤ ꯑꯗꯣ ꯑꯃꯨꯛ ꯊꯧꯈ꯭ꯔꯤ꯫ ꯀꯃꯣꯟꯁꯨ ꯋꯥ ꯃꯈꯥ ꯇꯥꯔꯨꯗ꯭ꯔꯦ꯫ ꯃꯥꯒꯤ ꯂꯥꯇꯦꯜ ꯑꯗꯨ ꯄꯥꯏꯗꯨꯅ ꯃꯌꯨꯝꯂꯣꯝꯗ ꯑꯃꯨꯛ ꯄꯔꯞ ꯄꯔꯞ ꯂꯥꯛꯂꯤ꯫ ꯑꯁꯨꯝꯅ ꯃꯍꯥꯛꯅ ꯂꯥꯛꯄꯗ ꯃꯈꯣꯏꯒꯤ ꯈꯨꯡꯒꯪ ꯑꯗꯣ ꯏꯆꯤꯛ ꯆꯤꯛꯏ, ꯉꯍꯥꯟ ꯃꯈꯩꯒ ꯏꯃꯥꯟ ꯃꯥꯟꯅꯗꯦ꯫ ꯃꯇꯝ ꯑꯗꯨꯗ ꯀꯃꯣꯟꯅ ꯈꯜꯂꯤ, "ꯀꯔꯤꯅꯣꯅꯦ, ꯂꯩꯀꯥꯏ ꯑꯁꯤꯕꯨ ꯏꯆꯤꯛ ꯆꯤꯛꯏꯗ, ꯃꯇꯝꯁꯤ ꯐꯅ ꯌꯥꯝꯅ ꯊꯦꯡꯕꯗꯤ ꯅꯠꯇ꯭ꯔꯤ꯫ ꯅꯣꯡ ꯆꯤꯐꯦꯠ ꯆꯤꯐꯦꯠ ꯇꯥꯕ ꯑꯁꯤꯅꯁꯨ ꯑꯣꯏꯕ ꯖꯥꯠꯅꯤ꯫ ꯅꯣꯡꯅꯦꯅ ꯇꯧꯔꯤꯁꯤꯅ ꯖꯝ ꯖꯝ ꯍꯩꯊꯒꯤꯗꯤ ꯂꯩꯇꯦ, ꯆꯤꯐꯦꯠ ꯆꯤꯐꯦꯠ, ꯑꯣꯟꯊꯣꯛꯅ ꯅꯨꯡꯉꯥꯏꯈꯤꯗ꯭ꯔꯦ꯫" ꯑꯁꯨꯝꯅ ꯈꯜꯂꯗꯨꯅ ꯀꯃꯣꯟꯗꯣ ꯒꯝ ꯒꯝ ꯑꯁꯨꯝ ꯃꯍꯥꯛꯀꯤ ꯃꯌꯨꯝ ꯌꯧꯅꯅꯕ ꯂꯥꯛꯏ꯫ ꯑꯗꯨꯝꯅ ꯃꯍꯥꯛꯅ ꯃꯌꯨꯝ ꯌꯧꯅꯅꯕ ꯆꯠꯂꯤꯉꯩꯒꯤ ꯃꯇꯝ ꯑꯗꯨꯗ ꯃꯍꯥꯛꯀꯤ ꯃꯇꯨꯡꯗ ꯀꯅꯥꯒꯨꯝꯕ ꯑꯃ ꯁꯣꯠ ꯁꯣꯠ ꯏꯟꯅꯔꯛꯄꯒꯤ ꯃꯈꯣꯜ ꯇꯥꯏ꯫ ꯈꯣꯟꯖꯦꯜ ꯑꯗꯨ ꯇꯥꯕꯗ ꯀꯃꯣꯟꯅ ꯇꯨꯡꯗ ꯁꯠ ꯂꯩꯊꯣꯛꯇꯨꯅ ꯌꯦꯡꯉꯤ꯫ ꯑꯗꯨꯕꯨ ꯀꯅꯥ ꯑꯃꯠꯇꯗꯤ ꯂꯩꯔꯝꯗꯦ꯫ ꯃꯁꯤꯗꯒꯤ ꯀꯃꯣꯟ ꯅꯣꯡꯒ ꯆꯤꯐꯦꯠ ꯆꯤꯐꯦꯠ ꯆꯨꯕꯅꯤ꯫ ꯃꯁꯤꯗꯒꯤꯗꯤ ꯃꯍꯥꯛ ꯀꯤꯔꯛꯂꯗꯨꯅ ꯃꯌꯨꯝ ꯌꯧꯅꯅꯕ ꯄꯔꯞ ꯄꯔꯞ ꯂꯥꯛꯏ꯫ ꯀꯃꯣꯟꯁꯦ ꯃꯍꯧꯁꯥꯅ ꯈꯔ ꯈꯔ ꯀꯤꯒꯜꯂꯤ꯫ ꯂꯥꯏ ꯇꯤꯟꯕꯨ ꯌꯥꯝꯅ ꯊꯥꯖꯖꯕ ꯃꯤꯑꯣꯏ ꯑꯃꯅꯤ꯫ ꯃꯍꯥꯛ ꯃꯆꯤꯟꯗ ꯃꯨꯔꯨꯝ ꯃꯨꯔꯨꯝ ꯂꯩꯋꯥ ꯈꯔ ꯁꯣꯜꯂꯤꯕꯅꯤ ꯍꯥꯏꯗꯨꯅ ꯆꯤꯟꯐꯥ ꯄꯨꯕ ꯃꯟꯇ꯭ꯔ ꯈꯔ ꯁꯣꯜꯂꯗꯨꯅ ꯃꯌꯨꯝ ꯌꯧꯅꯅꯕ ꯄꯔꯞ ꯄꯔꯞ ꯂꯥꯛꯂꯤ꯫ ꯃꯍꯥꯛꯅ ꯑꯗꯨꯝꯅ ꯂꯥꯛꯄꯅ ꯍꯧꯖꯤꯛꯇꯤ ꯃꯍꯥꯛꯀꯤ ꯃꯌꯨꯝ ꯌꯧꯔꯤ꯫ ꯃꯌꯨꯝꯒꯤ ꯊꯣꯡꯒꯥꯜ ꯆꯪꯂꯛꯄꯗ ꯃꯥꯒꯤ ꯃꯇꯨꯡꯗ ꯄ꯭ꯔꯦꯛ ꯄ꯭ꯔꯦꯛ ꯏꯟꯅꯔꯝꯕꯗꯨꯁꯨ ꯇꯣꯛꯈ꯭ꯔꯤ꯫ ꯃꯁꯤꯗꯒꯤꯗꯤ ꯀꯃꯣꯟꯗꯣ ꯃꯌꯨꯝꯂꯣꯝꯗ ꯍꯣꯕꯦ ꯍꯣꯕꯦ ꯆꯪꯁꯤꯜꯂꯛꯂꯒ ꯊꯣꯡ ꯍꯥꯡꯅꯅꯕꯒꯤꯗꯃꯛ ꯍꯥꯏꯔꯤ꯫ ꯃꯁꯤꯗꯒꯤꯗꯤ ꯀꯃꯣꯟꯒꯤ ꯅꯨꯄꯤꯅ ꯊꯣꯡ ꯑꯗꯣ ꯍꯥꯡꯇꯣꯔꯛꯂꯤ꯫ ꯑꯗꯨꯒ ꯃꯍꯥꯛ ꯏꯃꯨꯡꯗ ꯆꯪꯂꯛꯇꯨꯅ ꯃꯍꯥꯛꯀꯤ ꯅꯨꯄꯤꯗ ꯃꯍꯥꯛꯅ ꯍꯧꯖꯤꯛ ꯂꯥꯛꯄꯗ ꯁꯣꯔꯣꯠ ꯁꯣꯔꯣꯠ ꯏꯟꯅꯔꯛꯈꯤꯕꯒꯤ ꯋꯥꯔꯤ ꯑꯗꯣ ꯂꯤꯗꯨꯅ ꯈꯪꯍꯜꯂꯤ꯫ ꯑꯗꯨꯕꯨ ꯃꯍꯥꯛꯀꯤ ꯅꯨꯄꯤꯅ "ꯀꯔꯤꯁꯨ ꯑꯣꯏꯔꯝꯃꯣꯏ, ꯇꯤꯟ ꯀꯥꯡ ꯍꯨꯏ ꯍꯧꯗꯣꯡ ꯑꯣꯏꯔꯝꯒꯅꯤ" ꯍꯥꯏꯗꯨꯅ ꯑꯗꯨꯃꯛ ꯈꯨꯝꯂꯤ꯫ ꯑꯗꯨꯕꯨ ꯀꯃꯣꯟꯗꯤ "ꯑꯗꯨꯃꯥꯏꯅ ꯂꯥꯏ ꯇꯤꯟ ꯇꯤꯟꯈꯦꯠ ꯂꯥꯏꯈꯠꯀꯅꯨ" ꯍꯥꯏꯗꯨꯅ ꯆꯩꯔꯤ꯫ ꯑꯁꯨꯝꯅ ꯇꯧꯗꯨꯅ ꯃꯇꯝ ꯑꯗꯣ ꯍꯧꯈ꯭ꯔꯦ꯫ ꯅꯨꯃꯤꯠ ꯑꯗꯨꯒꯤ ꯅꯣꯡꯉꯥꯟꯕꯗ ꯉꯔꯥꯡ ꯍꯤ ꯂꯥꯟꯕꯒꯤꯗꯃꯛꯇ ꯂꯩꯍꯧꯕ ꯑꯍꯜ ꯑꯣꯏꯔꯕ ꯍꯤꯂꯥꯟꯕ ꯑꯃꯨꯗꯣꯟꯗꯣ ꯃꯁꯥ ꯅꯨꯡꯉꯥꯏꯇꯦ ꯍꯥꯏꯗꯨꯅ ꯉꯁꯤꯗꯤ ꯍꯤ ꯂꯥꯟꯕ ꯂꯥꯛꯂꯝꯗꯦ꯫ ꯃꯍꯥꯛꯀꯤ ꯃꯁꯨ ꯅꯨꯄꯥꯅꯤ ꯍꯥꯏꯕ ꯑꯃꯅ ꯍꯤ ꯑꯗꯣ ꯂꯥꯟꯒꯗꯕꯒꯤꯗꯃꯛ ꯂꯥꯛꯂꯝꯃꯤ꯫ ꯃꯇꯝ ꯑꯗꯨꯗ ꯀꯃꯣꯟꯅ, "ꯑꯦ, ꯏꯕꯨꯡꯉꯣ, ꯏꯄꯨ ꯑꯃꯨꯗꯣꯟꯗꯤ ꯂꯥꯛꯇ꯭ꯔꯕꯗꯤ ꯀꯩꯗꯧꯔꯦ?" "ꯇꯥꯗꯥ, ꯏꯄꯨꯗꯣ ꯉꯔꯥꯡ ꯅꯣꯡ ꯆꯣꯠꯂꯨꯕꯗꯒꯤ ꯃꯁꯥꯗꯣ ꯅꯨꯡꯉꯥꯏꯇ꯭ꯔꯦ ꯍꯥꯏꯗꯨꯅ ꯐꯃꯨꯡꯗ ꯍꯤꯞꯍꯧꯔꯤꯌꯦ꯫ ꯑꯗꯨꯗ ꯃꯌꯥꯝ ꯂꯥꯟꯊꯣꯛ ꯂꯥꯟꯁꯤꯟ ꯇꯧꯕꯗꯨ ꯅꯨꯡꯉꯥꯏꯔꯔꯣꯏ ꯍꯥꯏꯗꯨꯅ ꯑꯩ ꯊꯥꯔꯛꯂꯤꯕꯅꯤ꯫" "ꯑꯣ, ꯐꯔꯦ ꯐꯔꯦ꯫ ꯅꯪꯅꯕꯨ ꯇꯧꯔꯁꯨ, ꯏꯄꯨꯅꯕꯨ ꯇꯧꯔꯁꯨ ꯆꯞ ꯃꯥꯟꯅꯩꯗ꯫ ꯉꯥꯏꯈꯣꯅꯦ, ꯏꯄꯨ ꯑꯃꯨꯗꯣꯟꯒꯤ ꯃꯆꯥꯅꯨꯄꯥꯁꯤꯕꯨ ꯀꯌꯥꯅꯣꯅꯦ?" "ꯑꯅꯤ ꯈꯛꯇꯅꯦ, ꯑꯃꯗꯤ ꯑꯥ ꯁꯍꯔꯗ ꯂꯩꯈ꯭ꯔꯦ꯫" "ꯑꯣ, ꯈꯨꯡꯒꯪꯗ ꯂꯩꯍꯧꯔꯤꯕꯁꯤꯅ ꯑꯇꯣꯝꯕꯔꯣ, ꯑꯍꯜꯂꯣ?" "ꯑꯇꯣꯝꯕꯅꯦ, ꯑꯩꯅ ꯃꯥꯒꯤ ꯃꯆꯥꯅꯦ꯫" "ꯑꯣ, ꯅꯣꯏꯒꯤꯗꯤ ꯏꯆꯤꯜ ꯏꯅꯥꯎ ꯀꯌꯥ ꯁꯨꯕ?" "ꯑꯩꯒ ꯏꯆꯟꯅꯨꯄꯤ ꯑꯅꯤ ꯑꯃꯒ꯫" "ꯐꯩ, ꯐꯩ, ꯐꯩ꯫ ꯑꯗꯣ ꯅꯪꯗꯤ ꯂꯥꯏꯔꯤꯛ ꯂꯥꯏꯁꯨꯗꯤ ꯇꯝꯗ꯭ꯔꯕ꯭ꯔꯥ? ꯀ꯭ꯂꯥꯁꯅ ꯀꯌꯥ ꯀꯥꯔꯤꯕ?" "ꯑꯩꯗꯤ ꯂꯥꯏꯔꯤꯛ ꯇꯝꯗ꯭ꯔꯦꯗ꯫ ꯑꯗꯣ ꯇꯥꯃꯣ, ꯌꯧꯔꯦ꯫" "ꯑꯣ, ꯍꯣꯏ, ꯍꯣꯏ, ꯍꯣꯏ꯫ ꯁꯦ, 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 ꯄꯩꯁꯥꯗꯣ꯫" ꯑꯁꯨꯝꯅ ꯀꯃꯣꯟꯅ ꯄꯤꯔꯝꯂꯕ ꯃꯇꯨꯡ, ꯀꯃꯣꯟ ꯃꯍꯥꯛꯅ ꯗꯨꯀꯥꯟ ꯐꯝꯕ ꯌꯥꯎꯔꯤꯕ ꯃꯐꯝ ꯑꯗꯨꯗ ꯃꯍꯥꯛ ꯄꯔꯞ ꯄꯔꯞ ꯂꯥꯛꯂꯤ꯫ ꯃꯇꯝ ꯑꯗꯨꯗ ꯃꯊꯃꯣꯏꯗ ꯈꯟꯖꯩ, "ꯍꯧꯖꯤꯛꯀꯥꯟꯒꯤ ꯑꯉꯥꯡꯁꯤꯡꯁꯤꯅ ꯃꯔꯣꯜ ꯑꯃ ꯋꯥ ꯉꯥꯡꯕ ꯁꯛꯄꯁꯤꯗ ꯑꯣꯟꯊꯣꯛꯅ ꯀꯦꯡꯅ ꯀꯦꯡꯅ ꯉꯥꯡꯈ꯭ꯔꯕ꯫ ꯃꯁꯤꯅꯗꯤ ꯀꯗꯥꯏꯗꯒꯤ ꯆꯥꯎꯈꯠꯂꯗꯒꯦ? ꯃꯁꯤꯒꯨꯝꯕ ꯊꯛꯇ ꯃꯤꯍꯨꯟ ꯍꯨꯟꯕ ꯒꯔꯝꯗ ꯂꯩꯕ ꯀꯥꯡꯕꯨꯁꯤꯅꯗꯤ ꯉꯥꯏꯍꯥꯛ ꯂꯩꯇ ꯉꯥꯏꯍꯥꯛ ꯂꯩꯇ ꯈꯠꯅ ꯆꯩꯅꯕ ꯑꯗꯨꯃꯛ ꯊꯣꯛꯄ ꯇꯥꯕꯅꯤ꯫" ꯑꯁꯨꯝꯅ ꯀꯃꯣꯟꯗꯣ ꯈꯟꯗꯨꯅ ꯑꯁꯨꯝ ꯂꯥꯛꯄꯅ ꯍꯧꯖꯤꯛꯇꯤ ꯃꯍꯥꯛ ꯗꯨꯀꯥꯟ ꯌꯧꯔꯤ꯫ ꯗꯨꯀꯥꯟ ꯍꯦꯛ ꯌꯧꯕꯒ ꯃꯍꯥꯛꯅ ꯅꯨꯡꯉꯥꯏꯕ ꯄꯥꯎ ꯑꯃ ꯇꯥꯔꯤ꯫ ꯃꯗꯨꯗꯤ ꯗꯨꯀꯥꯟꯒꯤ ꯃꯍꯥꯖꯣꯟ ꯑꯗꯨꯅ, "ꯍꯦ, ꯀꯃꯣꯟ, ꯂꯥꯎꯅꯦꯍꯦ, ꯅꯨꯡꯉꯥꯏꯕ ꯄꯥꯎ ꯑꯃ ꯂꯩꯔꯦꯅꯦ꯫ ꯅꯪ ꯂꯥꯛꯄ ꯉꯁꯥꯏꯗꯒꯤ ꯉꯥꯏꯔꯝꯂꯤꯕꯅꯤ꯫" "ꯇꯥꯃꯣ, ꯀꯔꯤ ꯄꯥꯎ ꯑꯣꯏꯔꯕꯅꯣ?" "ꯍꯩ, ꯍꯌꯦꯡꯁꯦ ꯀꯜꯀꯇꯥꯗ ꯅꯪ ꯆꯠꯇꯕ ꯌꯥꯗ꯭ꯔꯦ꯫" "ꯑꯦ, ꯇꯥꯃꯣ, ꯑꯗꯨꯗꯤ ꯀꯔꯤꯒꯤꯅꯤꯅ?" "ꯑꯦꯔꯥ, ꯑꯩꯈꯣꯏꯒꯤ ꯗꯨꯀꯥꯟ ꯑꯁꯤꯗ ꯊꯥꯔꯛꯅꯅꯕꯒꯤ ꯄꯣꯠ ꯆꯩ ꯃꯌꯥꯝ ꯑꯃ ꯑꯩꯅ ꯉꯍꯥꯟꯋꯥꯏꯗ ꯆꯦ ꯊꯥꯗꯨꯅ ꯈꯪꯍꯟꯈꯤꯕꯗꯨ, ꯃꯗꯨꯗꯨ ꯑꯍꯣꯡꯕ ꯃꯃꯜꯗ ꯊꯥꯔꯛꯂꯒꯅꯤ ꯍꯥꯏꯔꯦ꯫ ꯂꯥꯏꯔꯤꯛ ꯂꯥꯏꯁꯨ ꯈꯔ ꯍꯩꯕ ꯅꯣꯏ ꯈꯔ ꯆꯠꯇ꯭ꯔꯕꯗꯤ ꯌꯥꯔꯣꯏꯗꯧꯔꯤꯅꯦꯍꯦ꯫" "ꯇꯥꯃꯣ, ꯑꯩꯗꯤ ꯀꯣꯜꯀꯇꯥꯁꯤ ꯑꯃꯨꯛꯇ ꯐꯥꯎꯕ ꯆꯠꯇ꯭ꯔꯤ꯫ ꯏꯊꯟꯗ ꯆꯠꯄꯗꯤ ꯉꯝꯂꯣꯏꯕꯣ꯫" "ꯑꯦ, ꯑꯗꯨꯒꯤꯗꯤꯅꯦ, ꯅꯪꯅ ꯂꯣꯜꯂꯤ ꯈꯔ ꯈꯪꯕꯅꯤꯅ ꯅꯪ ꯄꯨꯕꯒꯤ ꯋꯥꯅꯤ꯫ ꯄꯣꯠ ꯆꯩ ꯊꯥꯡꯗꯣꯛ ꯊꯥꯡꯖꯤꯟ ꯇꯧꯕ ꯑꯗꯨ ꯑꯗꯥ ꯍꯦꯅꯥ ꯇꯦꯅꯥꯒꯤꯗꯤ ꯑꯩꯈꯣꯏ ꯃꯤ ꯂꯣꯏꯅꯃꯛ ꯌꯥꯎꯒꯗꯧꯔꯤꯕꯅꯤꯗ꯫ ꯅꯣꯏ ꯃꯉꯥ ꯇꯔꯨꯛꯅꯤꯅꯦ ꯆꯠꯀꯗꯧꯔꯤꯕꯁꯦ꯫" "ꯑꯗꯨꯗꯤ ꯇꯥꯃꯣ, ꯁꯦꯟ ꯊꯨꯝꯗꯤ ꯏꯁꯥ ꯏꯁꯥꯅ ꯄꯨꯊꯣꯛꯅꯒꯗ꯭ꯔꯥ?" "ꯑꯦ, ꯄꯨꯊꯣꯛꯑꯣꯏ, ꯄꯨꯊꯣꯛꯑꯣꯏ꯫ ꯁꯦ, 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 ꯑꯩꯈꯣꯏꯅ ꯂꯣꯏꯅꯃꯛ ꯄꯨꯊꯣꯛꯀꯗꯧꯔꯤꯕꯅꯤ, ꯆꯥꯕ ꯊꯛꯄ ꯂꯣꯏꯅꯃꯛ꯫ ꯑꯗꯨꯅꯅꯦ, ꯍꯣꯔꯦꯟꯗꯣ ꯅꯪꯒꯤ ꯅꯨꯄꯤꯗ ꯀꯔꯤꯗ ꯑꯩ ꯀꯣꯜꯀꯇꯥ ꯆꯠꯂꯒꯅꯤ ꯍꯥꯏꯕꯗꯣ ꯍꯥꯏꯔꯝꯂꯣ꯫" "ꯑꯗꯨ ꯇꯥꯃꯣ, ꯅꯨꯃꯤꯠ ꯀꯌꯥꯅꯤꯒꯗꯤ ꯑꯣꯏꯔꯛꯀꯅꯤ?" "ꯃꯗꯨ ꯆꯥꯎꯔꯥꯛꯅ ꯏꯕꯨꯡꯉꯣ, ꯅꯨꯃꯤꯠ 7-8ꯅꯤ, ꯊꯥ ꯃꯈꯥꯏꯃꯨꯛꯇꯤ ꯑꯣꯏꯒꯗꯧꯕ ꯃꯥꯜꯂꯤꯅꯦ꯫ ꯍꯥꯏꯕꯗꯤ ꯁꯤꯗꯒꯤ ꯀꯣꯜꯀꯇꯥꯗ ꯆꯠꯂꯅꯤ, ꯑꯗꯒꯤ ꯄꯣꯠ ꯆꯩ ꯑꯃꯨꯛ ꯍꯥꯞꯆꯜꯂꯦ ꯍꯥꯏꯔꯒ ꯃꯗꯨ ꯑꯃꯨꯛ ꯊꯧꯗꯣꯔꯛꯀꯗꯧꯔꯤꯕꯅꯤꯗꯣ꯫ ꯑꯗꯨꯅ ꯈꯔꯗꯤ ꯀꯨꯏꯅ ꯆꯪꯒꯗꯧꯔꯤꯌꯦ꯫" "ꯐꯔꯦ ꯇꯥꯃꯣ, ꯑꯩ ꯌꯨꯝꯗꯁꯨ ꯑꯗꯨꯝ ꯍꯥꯏꯖꯔꯒꯦ꯫" ꯑꯁꯨꯝꯅ ꯅꯨꯡꯉꯥꯏꯕ ꯄꯥꯎ ꯑꯗꯨ ꯇꯥꯕꯗ ꯀꯃꯣꯟꯁꯨ ꯌꯥꯝꯅ ꯍꯔꯥꯎꯖꯔꯤ꯫ ꯃꯥꯒꯤ ꯄꯨꯟꯁꯤꯗ ꯀꯣꯜꯀꯇꯥꯗ ꯆꯠꯄ ꯍꯥꯏꯕꯁꯦ ꯑꯣꯏꯔꯔꯣꯏꯗꯕꯅꯤ, ꯑꯗꯨꯕꯨ ꯍꯟꯗꯛꯀꯤ ꯃꯇꯥꯡ ꯑꯁꯤꯗ ꯃꯍꯥꯛ ꯀꯣꯜꯀꯇꯥꯗ ꯆꯠꯀꯅꯤ ꯍꯥꯏꯕꯗꯨ ꯇꯥꯕꯗ ꯃꯍꯥꯛ ꯌꯥꯝꯅ ꯍꯔꯥꯎꯔꯝꯃꯤ꯫ ꯃꯁꯤꯗꯒꯤꯗꯤ ꯃꯍꯥꯛ ꯅꯨꯃꯤꯠ ꯑꯗꯨꯒꯤ ꯅꯨꯃꯤꯗꯥꯡꯋꯥꯏꯔꯝꯗ ꯃꯍꯧꯁꯥꯒꯨꯝ ꯗꯨꯀꯥꯟ ꯑꯗꯨꯗꯒꯤ ꯍꯜꯂꯛꯂꯤ꯫ ꯑꯗꯨꯒ ꯃꯍꯥꯛꯅ ꯍꯤꯊꯥꯡꯐꯝ ꯑꯗꯨ ꯌꯧꯔꯛꯄꯗꯗꯤ ꯀꯃꯣꯟꯅ ꯈꯜꯂꯤ, "ꯀꯔꯤꯅꯣꯅꯦ, ꯏꯄꯨꯗꯨꯕꯨ ꯅꯥꯕ ꯐꯠꯇ꯭ꯔꯕ ꯖꯥꯠꯂꯥ? ꯃꯁꯨ ꯅꯨꯄꯥꯁꯤꯅ ꯑꯗꯨꯝ ꯍꯣꯟ ꯂꯩꯔꯦꯅꯦ꯫ ꯏꯕꯨꯡꯉꯣ, ꯅꯣꯏ ꯏꯄꯨꯗꯨꯕꯨ ꯐꯠꯇ꯭ꯔꯕ꯭ꯔꯣ? ꯅꯪ ꯍꯧꯖꯤꯛꯁꯨ ꯍꯣꯟꯗꯣꯔꯤꯕ꯭ꯔꯣ?" "ꯍꯣꯏ, ꯇꯥꯃꯣ꯫ ꯏꯄꯨꯅ ꯍꯥꯏꯕꯗ ꯅꯨꯃꯤꯗꯥꯡꯒꯤ ꯄꯨꯡ 7 ꯐꯥꯎꯕꯗꯤ ꯃꯤ ꯑꯗꯨꯝ ꯆꯠꯄꯅꯤ, ꯑꯗꯨꯐꯥꯎꯗꯤ ꯂꯩꯌꯣꯗꯅ ꯍꯥꯏꯔꯛꯏ꯫ ꯑꯗꯨꯗꯨꯒꯤ ꯑꯩ ꯇꯜꯂꯕꯁꯨ ꯇꯟꯅ ꯂꯩꯔꯤꯕꯁꯤꯅꯤ꯫" "ꯑꯦ, ꯊꯕꯛ ꯁꯨꯕꯗꯅꯦ ꯇꯟꯕ ꯌꯥꯕ ꯅꯠꯇꯦ꯫ ꯉꯥꯏꯈꯣꯅꯦ, ꯅꯪꯕꯨ ꯆꯍꯤ ꯀꯌꯥꯃꯨꯛ ꯁꯨꯔꯒꯦ?" "ꯇꯥꯃꯣ, ꯑꯩ ꯆꯍꯤ 17, 18ꯃꯨꯛ ꯁꯨꯔꯝꯃꯅꯤ꯫" "ꯑꯦ, ꯑꯗꯨꯗꯤ ꯀꯀꯥ ꯀꯧꯗꯅ꯫ ꯇꯥꯃꯣ ꯍꯥꯏꯗꯨꯗꯤ ꯌꯥꯝꯅ ꯅꯧꯃꯟꯈ꯭ꯔꯦ ꯍꯥꯏꯔꯤꯕ꯫" "ꯍꯣꯏ, ꯀꯀꯥ꯫" "ꯑꯩꯁꯨꯅꯦ, ꯀꯣꯜꯀꯇꯥꯗ ꯍꯌꯦꯡꯗꯒꯤ ꯆꯠꯂꯅꯤ꯫ ꯑꯗꯨꯅꯅꯦ, ꯍꯤ ꯇꯣꯡꯕꯁꯦ ꯍꯌꯦꯡꯗꯒꯤꯗꯤ ꯇꯣꯡꯉꯔꯣꯏꯗ꯫" "ꯑꯦ, ꯀꯀꯥ, ꯑꯁꯦꯡꯕꯒꯤ ꯅꯪ ꯀꯣꯜꯀꯇꯥꯗ ꯆꯠꯂꯗꯣꯏꯔꯣ?" "ꯍꯌꯦꯡꯗꯒꯤ ꯆꯠꯂꯒꯅꯤ꯫" "ꯑꯣ, ꯑꯗꯨꯗꯤ ꯀꯀꯥꯅ ꯍꯜꯂꯛꯄꯗ ꯑꯩꯒꯤ ꯁꯥꯟꯅꯄꯣꯠ ꯑꯆꯧꯕ ꯑꯝꯇ ꯂꯩꯔꯛꯀꯦꯔꯥ?" "ꯏꯍꯦ, ꯂꯩꯔ ꯂꯣꯏꯔꯦ ꯀꯩꯅꯣꯅꯦ꯫ ꯅꯪ ꯅꯃꯤꯡꯅ ꯀꯔꯤ ꯀꯧꯕ?" "ꯑꯩꯒꯤ ꯃꯤꯡ ꯕꯣꯕꯣꯏ ꯀꯧꯏ꯫" "ꯑꯣ, ꯕꯣꯕꯣꯏ꯫ ꯑꯦ, ꯐꯩ, ꯐꯩ, ꯐꯩ꯫ ꯅꯪꯒꯤꯗꯃꯛꯇ ꯑꯩꯅ ꯂꯩꯕꯤꯔꯛꯀꯦꯀꯣ, ꯑꯗꯨꯒ ꯅꯈꯣꯏꯒꯤ ꯄꯨꯄꯨꯗ ꯄꯤꯔꯛꯀꯦ꯫ ꯑꯁ, ꯑꯩꯈꯣꯏꯒꯤ ꯄꯨꯄꯨꯗꯤ ꯌꯥꯔꯔꯣꯏꯗ꯫ ꯑꯦ, ꯃꯥꯗꯤ ꯀꯔꯤꯒꯤ ꯌꯥꯔꯛꯑꯣꯏꯗꯣꯔꯤꯕ? ꯅꯣꯏꯒꯤ ꯄꯨꯄꯨꯁꯤꯕꯨ ꯁꯥꯟꯅꯄꯣꯠ ꯂꯩꯕꯗ ꯌꯥꯝꯅ ꯁꯥꯎꯒꯟꯕ ꯑꯍꯜꯂꯣ? ꯑꯁ, ꯑꯗꯨ ꯅꯠꯇꯦꯗ ꯀꯀꯥ, ꯑꯩꯅ ꯍꯥꯏꯕꯗꯤ ꯑꯩꯈꯣꯏꯒꯤ ꯏꯄꯨꯗꯣ ꯁꯤꯔꯅꯤ ꯀꯨꯏꯔꯔꯣꯏ ꯍꯥꯏꯕ꯫ ꯏ, ꯀꯔꯤꯅꯣꯅꯦ ꯏꯕꯨꯡꯉꯣ, ꯇꯧꯍꯩꯗꯦꯅꯦ꯫ ꯉꯔꯥꯡꯗ ꯊꯦꯡꯅꯔꯝꯂꯤꯕꯅꯤ꯫ ꯑꯁꯨꯛ ꯂꯨꯝꯈ꯭ꯔꯕ ꯍꯤ ꯑꯁꯤ ꯍꯣꯟꯗꯨꯅ ꯆꯠꯂꯤꯕ ꯑꯍꯜ ꯑꯗꯨꯕꯨ ꯅꯣꯡꯃ ꯅꯤꯅꯤ ꯅꯥꯔꯒ ꯍꯦꯛꯇ ꯁꯤꯕ ꯌꯥꯕ꯭ꯔꯣ? ꯑꯁ, ꯀꯀꯥ, ꯀꯀꯥꯅ ꯈꯪꯗꯕ ꯈꯔ ꯂꯩꯕꯒꯤꯅꯤ꯫ ꯑꯩꯈꯣꯏ ꯏꯄꯨꯒꯤꯅꯦ, ꯅꯥꯕꯨ ꯅꯥꯈ꯭ꯔꯕꯗꯤ ꯖꯔ ꯖꯔ ꯍꯦꯟꯖꯤꯟꯕ ꯑꯃ ꯂꯩꯕꯅꯤ꯫ ꯉꯁꯤꯁꯨꯅꯦ, ꯌꯥꯝꯅ ꯍꯦꯟꯖꯤꯜꯍꯧꯕꯅꯤ꯫ ꯑꯩꯕꯨ ꯀꯣꯜꯀꯇꯥ ꯆꯠꯇ꯭ꯔꯤꯉꯩꯗ ꯑꯃꯨꯛꯇ ꯎꯅꯔꯝꯁꯤꯔꯅꯦ꯫ ꯌꯥꯝꯅ ꯐꯈ꯭ꯔꯕ ꯑꯍꯟꯅꯤ꯫ ꯃꯥꯅ ꯂꯥꯟꯊꯣꯛ ꯂꯥꯟꯁꯤꯟ ꯇꯧꯗꯅ ꯑꯩꯒꯤ ꯊꯕꯛ ꯑꯁꯤ ꯅꯪꯅꯍꯜꯂꯤꯕꯅꯤ꯫ ꯍꯌꯦꯡ ꯆꯠꯂꯒ ꯍꯪꯒꯗꯕꯗꯨꯁꯨ ꯍꯌꯦꯡꯗꯤ ꯀꯣꯜꯀꯇꯥꯗ ꯆꯠꯂꯒꯅꯤ꯫ ꯈꯪꯗ꯭ꯔꯦꯗ ꯇꯧꯔꯤꯁꯦ꯫ ꯀꯣꯜꯀꯇꯥꯗꯒꯤ ꯍꯜꯂꯛꯂꯒ ꯊꯦꯡꯅꯔꯕ ꯍꯥꯏꯕꯗꯨꯅꯤ꯫ ꯑꯁꯨꯝꯅ ꯀꯃꯣꯟꯗꯣ ꯋꯥꯈꯜ ꯈꯜꯂꯤꯉꯩ ꯍꯧꯖꯤꯛꯇꯤ ꯃꯍꯥꯛꯀꯤ ꯇꯣꯔꯕꯥꯜ ꯑꯗꯨ ꯌꯧꯔꯛꯂꯤ꯫ ꯃꯇꯝ ꯑꯗꯨꯗ ꯍꯤ ꯂꯥꯜꯂꯤꯕ ꯕꯣꯕꯣꯏꯅ, "ꯑꯪꯀꯜ, ꯀꯀꯥ, ꯌꯧꯔꯦ꯫" "ꯑꯣ, ꯍꯣ, ꯍꯣ, ꯌꯧꯔꯕ꯭ꯔꯥ? ꯁꯦ, ꯁꯦ, ꯁꯦ꯫ ꯅꯪꯒꯤ ꯍꯤ ꯂꯥꯟꯕꯒꯤ ꯚꯥꯔꯥꯗꯣ꯫" "ꯀꯀꯥ, ꯌꯥꯔꯅꯤ, ꯄꯤꯔꯝꯃꯅꯨ꯫ ꯑꯩꯒꯤ ꯁꯥꯟꯅꯄꯣꯠꯇꯣ ꯑꯗꯨꯗꯪ ꯁꯣꯏꯍꯜꯂꯛꯄꯒꯤꯅꯣ꯫" "ꯑꯦꯔꯦ, ꯑꯦꯔꯦ, ꯁꯣꯏꯔꯣꯏ, ꯁꯣꯏꯔꯣꯏ꯫ ꯑꯗꯣ ꯅꯪ ꯀꯔꯤ ꯁꯥꯟꯅꯄꯣꯠ ꯑꯣꯏꯅ ꯂꯩꯔꯛꯑꯣꯕ?" "ꯀꯀꯥ, ꯀꯥꯔ ꯑꯆꯧꯕ ꯑꯃ ꯂꯩꯔꯛꯑꯣ꯫" "ꯀꯥꯔ ꯑꯆꯧꯕ? ꯑꯦ, ꯂꯩꯔꯛꯀꯦ, ꯂꯩꯔꯛꯀꯦ꯫ ꯑꯗꯣ ꯁꯦ, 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 ꯄꯩꯁꯥꯁꯤꯗꯤ ꯄꯥꯏꯁꯜꯂꯨ, ꯀꯀꯥ ꯁꯣꯏꯗꯅ ꯂꯩꯔꯛꯀꯦꯀꯣ꯫" "ꯑꯣ, ꯍꯣꯏ ꯀꯀꯥ, ꯑꯗꯨꯗꯤ ꯂꯧꯁꯜꯂꯦ꯫" ꯑꯁꯨꯝꯅ ꯀꯃꯣꯟ ꯑꯃꯗꯤ ꯕꯣꯕꯣꯏꯗꯣ ꯅꯨꯡꯉꯥꯏꯅ ꯋꯥꯔꯤ ꯋꯥꯇꯥꯏ ꯁꯥꯟꯅꯔꯕꯒꯤ ꯇꯨꯡꯗ ꯀꯃꯣꯟ ꯑꯗꯨꯁꯨ ꯃꯌꯨꯝꯂꯣꯝꯗ ꯂꯥꯛꯂꯦ꯫ ꯃꯁꯤꯗꯒꯤꯗꯤ ꯃꯍꯥꯛꯀꯤ ꯅꯨꯄꯤꯗ ꯃꯍꯥꯛ ꯀꯣꯜꯀꯇꯥꯗ ꯆꯠꯇꯨꯅ ꯗꯨꯀꯥꯟꯒꯤ ꯄꯣꯠ ꯆꯩ ꯈꯔ ꯂꯧꯔꯨꯒꯗꯧꯔꯤ ꯍꯥꯏꯗꯨꯅ ꯋꯥꯔꯤ ꯇꯝꯃꯤ꯫ ꯋꯥꯐꯝ ꯑꯗꯨ ꯇꯥꯕꯗ ꯃꯍꯥꯛꯀꯤ ꯅꯨꯄꯤꯁꯨ ꯌꯥꯝꯅ ꯍꯔꯥꯎꯏ, ꯑꯗꯨꯒ ꯀꯣꯜꯀꯇꯥꯗꯒꯤ ꯂꯩꯔꯛꯅꯕꯒꯤꯗꯃꯛꯇ ꯄꯣꯠ ꯆꯩ ꯃꯌꯥꯝ ꯑꯃꯁꯨ ꯇꯞꯄꯤ꯫ ꯑꯁꯨꯝꯅ ꯇꯧꯗꯨꯅ ꯅꯨꯃꯤꯗꯥꯡꯗꯣ ꯍꯌꯦꯡ ꯀꯣꯜꯀꯇꯥꯗ ꯆꯠꯄ ꯃꯇꯝꯗ ꯁꯦꯠꯅ ꯏꯟꯅꯅꯕ ꯐꯤꯔꯣꯟ ꯈꯔ ꯈꯥꯎ ꯑꯃꯗ ꯌꯣꯝꯁꯤꯜꯂꯤ꯫ ꯃꯗꯨꯒꯤ ꯃꯇꯨꯡ ꯃꯈꯣꯏ ꯇꯨꯝꯅꯈ꯭ꯔꯤ꯫ ꯃꯁꯤꯒꯤ ꯃꯇꯨꯡ ꯀꯃꯣꯟꯗꯣ ꯀꯣꯜꯀꯇꯥꯗ ꯆꯠꯇꯨꯅ ꯗꯨꯀꯥꯟꯒꯤ ꯄꯣꯠ ꯆꯩ ꯂꯧꯅꯕꯒꯤꯗꯃꯛꯇ ꯈꯣꯡꯁꯥꯟꯈ꯭ꯔꯦ꯫ ꯑꯁꯨꯝꯅ ꯇꯧꯗꯨꯅ ꯃꯇꯝ ꯑꯗꯣ ꯍꯧꯈ꯭ꯔꯦ꯫ ꯍꯧꯖꯤꯛꯇꯤ ꯀꯃꯣꯟꯁꯨ ꯀꯣꯜꯀꯇꯥꯗꯒꯤ ꯌꯥꯝꯂꯕ ꯄꯣꯠ ꯆꯩ ꯃꯥꯟ ꯃꯌꯥꯝ ꯑꯃ ꯄꯨꯊꯣꯔꯛꯇꯨꯅ ꯃꯍꯥꯛꯅ ꯊꯕꯛ ꯌꯥꯎꯔꯤꯕ ꯗꯨꯀꯥꯟ ꯑꯗꯨꯒꯤ ꯃꯅꯥꯛꯇ ꯂꯥꯛꯅꯔꯤ꯫ ꯃꯍꯥꯛꯅ ꯆꯠꯂꯨꯔꯤꯕ ꯃꯇꯝ ꯑꯗꯨꯒ ꯌꯦꯡꯅꯔꯨꯔꯕꯗꯤ ꯃꯍꯥꯛꯅ ꯆꯠꯂꯤꯕꯁꯤ ꯅꯨꯃꯤꯠ 13ꯗꯤ ꯁꯨꯔꯕꯅꯤ꯫ ꯗꯨꯀꯥꯟꯗꯥꯔ ꯑꯗꯨꯅꯁꯨ ꯊꯕꯛ ꯑꯗꯨꯗ ꯃꯥꯏ ꯄꯥꯛꯅ ꯄꯣꯠꯆꯩꯁꯤꯡ ꯑꯗꯨ ꯄꯨꯔꯛꯄꯒꯤꯗꯃꯛ ꯀꯃꯣꯟꯕꯨ ꯍꯥꯏꯅꯤꯡꯉꯥꯏ ꯂꯩꯇꯅ ꯊꯥꯒꯠꯂꯤ꯫ ꯃꯇꯨꯡꯗꯁꯨ ꯑꯁꯤꯒꯨꯝꯅ ꯄꯣꯠ ꯆꯩ ꯂꯧꯊꯣꯛ ꯂꯧꯁꯤꯟ ꯇꯧꯔꯒꯗꯕꯅꯤ ꯍꯥꯏꯗꯨꯅ ꯗꯨꯀꯥꯟꯗꯥꯔ ꯑꯗꯨꯅꯁꯨ ꯍꯥꯏꯔꯤ꯫ ꯀꯃꯣꯟꯁꯨ ꯌꯥꯝꯅ ꯍꯔꯥꯎꯖꯔꯤ꯫ ꯃꯁꯤꯗꯒꯤꯗꯤ ꯗꯨꯀꯥꯟꯗꯥꯔ ꯑꯗꯨꯅ, "ꯅꯈꯣꯏ ꯌꯧꯔꯛꯂꯕꯅꯤꯅ ꯍꯧꯖꯤꯛꯇꯤ ꯏꯟꯖꯥꯡ ꯑꯍꯥꯎꯕ ꯑꯃ ꯆꯥꯔꯒ ꯅꯨꯃꯤꯗꯥꯡ ꯋꯥꯏꯔꯝꯗꯨ ꯇꯞꯅ ꯌꯨꯝꯗ ꯍꯜꯂꯣ" ꯍꯥꯏꯔꯤ꯫ ꯀꯃꯣꯟꯁꯨ ꯍꯣꯏ ꯍꯥꯏꯗꯨꯅ ꯋꯥꯐꯝ ꯑꯗꯨꯗ ꯌꯥꯗꯨꯅ ꯗꯨꯀꯥꯟꯗꯥꯔ ꯑꯗꯨꯒꯤ ꯃꯌꯨꯝꯗ ꯍꯥꯎꯔ ꯍꯥꯎꯔꯕ ꯃꯊꯦꯜ ꯂꯨꯀꯣꯏ ꯀꯌꯥ ꯁꯤꯜ ꯂꯥꯡꯗꯨꯅ ꯃꯈꯣꯏ ꯆꯥꯛ ꯆꯥꯔꯤ꯫ ꯑꯁꯨꯝꯅ ꯆꯥꯛꯆꯥ ꯇꯣꯛꯂꯕꯒꯤ ꯇꯨꯡꯗ ꯅꯨꯃꯤꯗꯥꯡꯒꯤ ꯄꯨꯡ 7 ꯍꯦꯜꯂꯛꯄ ꯑꯗꯨꯋꯥꯏꯗ ꯀꯃꯣꯟꯗꯣ ꯃꯍꯥꯛ ꯃꯌꯨꯝꯂꯣꯝꯗ ꯍꯜꯂꯛꯏ꯫ "ꯍꯤ ꯂꯥꯟꯕ ꯏꯄꯨ ꯑꯃꯨꯗꯣꯟꯗꯨꯕꯨ ꯂꯩꯔꯝꯈꯤꯗ꯭ꯔꯅꯦ? ꯄꯨꯡꯕꯨꯗꯤ 8 ꯇꯥꯗ꯭ꯔꯤ꯫ ꯉꯍꯥꯟ ꯕꯣꯕꯣꯏꯅ ꯍꯥꯏꯕꯗꯨꯕꯨ ꯄꯨꯡ 8 ꯐꯥꯎꯕꯗꯤ ꯂꯩꯒꯅꯤꯗꯅ ꯍꯥꯏꯕꯅꯤ꯫ ꯕꯣꯕꯣꯏ ꯂꯩꯔꯝꯗꯧꯔꯤꯕ꯭ꯔꯥ, ꯏꯄꯨ ꯑꯃꯨꯗꯣꯟ ꯂꯩꯔꯝꯗꯧꯔꯤꯕ꯭ꯔꯥ ꯈꯪꯗ꯭ꯔꯦ ꯇꯧꯔꯤꯁꯦ꯫" ꯑꯁꯨꯝꯅ ꯈꯜꯂꯒ ꯀꯃꯣꯟꯗꯣ ꯑꯁꯨꯝ ꯂꯥꯛꯏ꯫ ꯑꯗꯨꯒ ꯃꯍꯥꯛꯅ ꯂꯩꯔꯛꯂꯤꯕ ꯄꯣꯠ ꯆꯩꯁꯤꯡ ꯑꯗꯣ ꯃꯍꯥꯛꯀꯤ ꯅꯨꯄꯤꯅ ꯎꯖꯕꯗ ꯌꯥꯝꯅ ꯍꯔꯥꯎꯖꯒꯅꯤ ꯍꯥꯏꯅꯁꯨ ꯋꯥꯈꯜ ꯅꯨꯡꯉꯥꯏꯅ ꯂꯥꯛꯂꯤ꯫ ꯃꯍꯥꯛꯅ ꯑꯁꯨꯝ ꯂꯥꯛꯄꯅ ꯍꯧꯖꯤꯛꯇꯤ ꯍꯤꯊꯥꯡꯐꯝ ꯑꯗꯣ ꯌꯧꯁꯤꯜꯂꯛꯂꯤ꯫ ꯃꯇꯝ ꯑꯗꯨꯗ ꯑꯃꯨꯗꯣꯟꯗꯣ ꯐꯝꯗꯨꯅ ꯂꯩꯔꯝꯃꯤ꯫ ꯃꯇꯝ ꯑꯗꯨꯗ ꯀꯃꯣꯟꯅ, "ꯑꯦ, ꯏꯄꯨ, ꯏꯄꯨꯗꯤ ꯅꯥꯕ ꯐꯔꯕꯣꯏꯅ?" "ꯍꯣꯏ, ꯍꯣꯏ, ꯏꯕꯨꯡꯉꯣ, ꯅꯥꯕ ꯐꯔꯦ꯫ ꯀꯔꯤꯅꯣ ꯅꯪ ꯍꯟꯗꯛꯇꯤ ꯍꯤꯊꯥꯡꯐꯝ ꯑꯁꯤꯗ ꯏꯂꯥꯛ ꯂꯥꯛꯈꯤꯗ꯭ꯔꯦꯅ?" "ꯏꯄꯨ, ꯅꯁꯨ ꯅꯨꯄꯥ ꯕꯣꯕꯣꯏꯅ ꯀꯔꯤ ꯑꯃꯠꯇ ꯇꯝꯗꯕ꯭ꯔꯣ?" "ꯃꯥꯅꯗꯤ ꯑꯩꯉꯣꯟꯗ ꯀꯔꯤꯁꯨ ꯇꯝꯗꯦꯅ꯫" "ꯑꯦ, ꯁꯨꯝꯗꯧꯕꯅꯤ ꯏꯄꯨ, ꯑꯩꯗꯣ ꯃꯇꯝ ꯈꯔ ꯀꯜꯀꯇꯥꯗ ꯂꯩꯊꯣꯛꯂꯨꯔꯦ꯫ ꯉꯁꯤ ꯍꯜꯂꯛꯂꯤꯕ ꯑꯁꯤꯅꯤ꯫ ꯑꯗꯨꯅꯅꯤꯅꯦ ꯏꯄꯨ, ꯑꯩ ꯂꯥꯛꯇ꯭ꯔꯤꯕꯗꯣ꯫" "ꯑꯣ, ꯐꯔꯦ, ꯐꯔꯦ꯫ ꯑꯗꯨꯗꯤ ꯇꯣꯡꯈꯠꯂꯣꯅꯦꯀꯣ, ꯊꯧꯔꯁꯤ꯫" "ꯍꯣꯏ, ꯏꯄꯨ꯫ ꯑꯗꯣ ꯄꯣꯠ ꯆꯩꯁꯤꯡꯁꯤ ꯑꯗꯨꯝ ꯍꯥꯞꯄ ꯌꯥꯅꯤꯅ?" "ꯑꯦ, ꯌꯥꯅꯤ, ꯌꯥꯅꯤ꯫ ꯀꯩꯁꯨ ꯇꯧꯔꯣꯏ, ꯀꯩꯁꯨ ꯇꯧꯔꯣꯏ꯫" ꯑꯁꯨꯝꯅ ꯍꯥꯏꯅꯔꯗꯨꯅ ꯀꯃꯣꯟ ꯑꯃꯗꯤ ꯍꯤꯂꯥꯟꯕ ꯑꯃꯨꯗꯣꯟ ꯃꯈꯣꯏ ꯑꯅꯤ ꯍꯤ ꯑꯗꯨꯗ ꯀꯥꯈꯠꯇꯨꯅ ꯍꯤ ꯑꯗꯣ ꯍꯣꯟꯕ ꯍꯧꯔꯛꯏ꯫ ꯃꯇꯝ ꯑꯗꯨꯗ ꯑꯍꯜ ꯑꯗꯨꯅ, "ꯀꯣꯜꯀꯇꯥꯁꯤꯗꯤ ꯏꯕꯨꯡꯉꯣ ꯌꯥꯝꯅ ꯅꯨꯡꯉꯥꯏꯍꯧꯕ꯭ꯔꯣ?" "ꯍꯣꯏ, ꯏꯄꯨ, ꯌꯥꯝꯅ ꯅꯨꯡꯉꯥꯏꯍꯧꯏ꯫ ꯐꯖꯕꯁꯨ ꯃꯍꯥꯅꯤ, ꯑꯣꯟꯊꯣꯛꯅ ꯐꯖꯈ꯭ꯔꯕ꯫ ꯑꯩꯈꯣꯏꯒꯤ ꯁ꯭ꯋꯥꯏꯒ ꯌꯦꯡꯅꯔꯨꯔꯕꯗꯤ, ꯑꯁ, ꯑꯥꯗ ꯂꯩꯍꯧꯔꯦ ꯍꯥꯏꯕ ꯌꯥꯏ, ꯏꯄꯨ꯫" "ꯑꯣ, ꯑꯗꯣ ꯉꯥꯏꯈꯣꯅꯦ, ꯅꯪꯅ ꯌꯣꯝꯗꯨꯅ ꯄꯨꯔꯛꯂꯤꯕ ꯃꯌꯣꯝꯁꯤꯡ ꯑꯁꯤꯅ ꯀꯔꯤ ꯀꯔꯤꯅꯣꯅꯦ?" "ꯏꯄꯨ, ꯃꯁꯤꯗꯤ ꯐꯤꯔꯣꯟ ꯑꯃꯗꯤ ꯑꯉꯥꯡꯒꯤ ꯁꯥꯟꯅꯄꯣꯠ ꯉꯥꯛꯇꯅꯤ꯫ ꯏꯄꯨꯒꯤ ꯅꯁꯨ ꯅꯨꯄꯥꯗꯨꯅꯁꯨ ꯑꯩꯉꯣꯟꯗ ꯁꯥꯟꯅꯄꯣꯠ ꯑꯃ ꯇꯞꯄꯛꯄꯅꯤ꯫ ꯃꯗꯨꯁꯨ ꯑꯩꯅ ꯄꯤꯕꯤꯒꯗꯧꯔꯤꯕꯅꯤ꯫" "ꯑꯣ, ꯐꯩ, ꯐꯩ, ꯏꯕꯨꯡꯉꯣ꯫ ꯅꯈꯣꯏꯅ ꯑꯗꯨꯝꯅ ꯅꯨꯡꯁꯤ ꯆꯥꯟꯅꯅ ꯂꯩꯃꯤꯟꯅꯕꯗꯨ ꯌꯥꯝꯅ ꯍꯔꯥꯎꯔꯤꯕꯅꯤ꯫ ꯐꯩ, ꯐꯩ, ꯏꯕꯨꯡꯉꯣ, ꯍꯣꯠꯅꯒꯗꯕꯅꯤ ꯉꯝꯅ ꯉꯝꯅꯅꯕ꯫" ꯑꯁꯨꯝꯅ ꯑꯃꯨꯗꯣꯟꯅ ꯋꯥ ꯉꯥꯡꯅ ꯉꯥꯡꯅ ꯍꯤ ꯑꯗꯨ ꯍꯣꯜꯂꯤ꯫ ꯃꯇꯝ ꯑꯗꯨꯗ ꯀꯝꯃꯣꯟꯅ, "ꯀꯔꯤꯅꯣꯗ ꯉꯁꯤꯗꯤ ꯍꯤꯊꯥꯡꯐꯝꯁꯤ ꯁꯨꯌꯧ ꯌꯧꯗꯦꯗ? ꯏꯄꯨ, ꯍꯤꯗꯨ ꯈꯔ ꯈꯖꯤꯛ ꯀꯟꯅ ꯍꯣꯟꯕꯤꯌꯨꯕ꯫ ꯑꯩꯁꯤ ꯌꯨꯝ ꯌꯧꯅꯤꯡꯕꯅ ꯂꯣꯏꯔꯕ꯫ ꯌꯥꯔꯒꯗꯤ ꯍꯤꯗꯨ ꯈꯤꯇꯪ ꯀꯟꯅ꯫" "ꯑꯦ, ꯏꯕꯨꯡꯉꯣ, ꯏꯕꯨꯡꯉꯣ, ꯑꯩ ꯍꯣꯟꯒꯦ, ꯑꯩ ꯍꯣꯟꯒꯦ꯫ ꯑꯗꯨꯝꯅ ꯂꯥꯡꯐꯩ ꯆꯠꯂꯨꯕ ꯍꯥꯏꯕꯁꯤꯗꯤ ꯌꯨꯝꯁꯦ ꯌꯥꯝꯅ ꯊꯨꯅ ꯌꯧꯅꯤꯡꯕꯅꯤ꯫ ꯑꯩ ꯍꯣꯟꯒꯦꯀꯣ꯫" ꯑꯁꯨꯝꯅ ꯍꯥꯏꯗꯨꯅ ꯑꯃꯨꯗꯣꯟꯅ ꯍꯤ ꯑꯗꯣ ꯌꯥꯡꯅ ꯍꯣꯜꯂꯤ꯫ ꯀꯝꯃꯣꯟꯁꯨ ꯈꯪꯉꯤ ꯍꯤ ꯑꯗꯣ ꯏꯁꯤꯡ ꯏꯃꯥꯏ ꯃꯊꯛ ꯑꯗꯨꯗ ꯌꯥꯝꯅ ꯌꯥꯡꯅ ꯆꯦꯜꯂꯤ ꯍꯥꯏꯕꯁꯤ꯫ ꯑꯗꯨꯕꯨ ꯃꯍꯥꯛꯀꯤ ꯗꯣꯔꯕꯥꯟ ꯑꯗꯨꯗꯤ ꯁꯨꯡꯌꯧ ꯌꯧ ꯍꯥꯏꯕ ꯌꯥꯗ꯭ꯔꯤ꯫ ꯃꯇꯝ ꯑꯗꯨꯗ ꯀꯝꯃꯣꯟꯅ ꯈꯜꯂꯤ, "ꯀꯔꯤꯅꯣꯅꯦ? ꯇꯨꯔꯦꯟꯁꯤ ꯏꯁꯤꯡꯒꯤ ꯏꯃꯥꯏ ꯋꯥꯡꯈꯠꯄꯁꯨ ꯅꯠꯇꯦ꯫ ꯃꯇꯧ ꯀꯔꯝꯅ ꯑꯁꯨꯛ ꯀꯟꯅ ꯍꯣꯜꯂꯤꯕ ꯍꯤ ꯑꯁꯤꯅ ꯌꯧꯗ꯭ꯔꯤꯕꯅꯣ? ꯉꯍꯥꯟ ꯃꯈꯩꯗꯤ ꯃꯤꯅꯤꯠ 3-4ꯗ ꯑꯗꯨꯝ ꯌꯧꯕꯅꯤ꯫ ꯍꯧꯖꯤꯛ ꯃꯤꯅꯤꯠ 10-20 ꯍꯦꯜꯂꯛꯂꯕ ꯐꯥꯎꯕꯗ ꯍꯤꯊꯥꯡꯐꯝ ꯑꯗꯨ ꯌꯧꯗ꯭ꯔꯦꯅꯦ꯫ ꯏꯄꯨ꯫" "ꯀꯔꯤꯅꯣꯅꯦ ꯏꯕꯨꯡꯉꯣ? ꯈꯔ ꯇꯞꯂꯕ꯭ꯔꯣ?" "ꯑꯗꯨꯒꯤ ꯅꯠꯇꯦꯗ꯫ ꯏꯄꯨꯅ ꯍꯣꯜꯂꯤꯕ ꯍꯤ ꯑꯁꯤꯕꯨ ꯆꯨꯝꯂꯤꯕ꯭ꯔꯣ? ꯅꯨꯃꯤꯗꯥꯡꯒ ꯑꯣꯏꯕꯁꯤꯗ, ꯃꯝꯅꯒ ꯃꯝꯕꯁꯤꯗ ꯑꯩꯗꯤ ꯑꯁꯣꯝꯒꯤ ꯇꯣꯔꯕꯥꯟꯁꯨ ꯎꯗ꯭ꯔꯦ, ꯃꯅꯤꯡꯒꯤ ꯇꯣꯔꯕꯥꯟꯁꯨ ꯎꯗ꯭ꯔꯦ꯫ ꯏꯄꯨꯒꯤ ꯍꯤ ꯃꯊꯛ ꯑꯁꯤꯗ ꯈꯤꯟꯗꯨꯅ ꯊꯥꯜꯂꯤꯕ ꯂꯥꯇꯦꯟ ꯃꯆꯥ ꯑꯁꯤꯅꯗꯤ ꯀꯌꯥꯝꯅꯗꯤ ꯉꯥꯜꯂꯨꯒꯅꯤ? ꯑꯩꯈꯣꯏꯅ ꯐꯝꯂꯤꯕ ꯑꯃꯗꯤ ꯍꯤꯁꯤ ꯃꯉꯥꯏꯔꯦ ꯃꯍꯥꯛꯅ ꯉꯥꯜꯍꯜꯂꯤꯕ ꯍꯥꯏꯕꯕꯨ꯫ ꯑꯇꯣꯞꯄ ꯀꯅꯥꯒꯨꯝꯕꯅ ꯑꯩꯈꯣꯏꯗ ꯋꯥꯏꯁꯤꯜꯂꯛꯇꯅꯕ ꯊꯥꯟꯕ ꯂꯥꯇꯦꯟꯒ ꯆꯞ ꯃꯥꯟꯅꯈ꯭ꯔꯦ꯫" ꯑꯗꯨꯝꯅ ꯍꯥꯏꯔꯛꯄ ꯑꯗꯨꯗ ꯑꯃꯨꯗꯣꯟꯗꯣ ꯈꯔ ꯁꯥꯎꯕ ꯃꯥꯜꯂꯤ꯫ ꯃꯁꯤꯗꯒꯤꯗꯤ ꯃꯍꯥꯛꯅ, "ꯏꯕꯨꯡꯉꯣ, ꯂꯥꯇꯦꯟꯁꯤ ꯃꯨꯊꯠꯂꯦ ꯍꯥꯏꯔꯒ ꯑꯃꯝꯕ ꯃꯔꯛꯇ ꯑꯩꯈꯣꯏ ꯑꯅꯤ ꯇꯨꯔꯦꯜ ꯏꯄꯥꯛ ꯃꯌꯥꯏ ꯑꯁꯤꯗ ꯎꯔꯨ ꯎꯔꯨ ꯎꯪꯗꯨꯅ ꯂꯩꯁꯦ ꯍꯥꯏꯕ꯭ꯔꯣ? ꯑꯦ, ꯑꯗꯨꯒꯤ ꯑꯣꯏꯔꯗꯤ ꯀꯩꯁꯨ ꯀꯥꯏꯗꯦ, ꯑꯩ ꯍꯦꯛꯇ ꯃꯨꯊꯠꯀꯦꯁꯦ꯫" ꯑꯗꯨꯝꯅ ꯍꯥꯏꯔꯛꯄꯗꯨꯗ ꯀꯃꯣꯟꯅ, "ꯑꯦ, ꯌꯥꯔꯅꯤ, ꯌꯥꯔꯅꯤ ꯏꯄꯨ꯫ ꯑꯩ ꯁꯨꯝ ꯋꯥꯒꯤ ꯋꯥ ꯑꯗꯨ ꯍꯥꯏꯖꯕꯒꯤ ꯋꯥꯅꯤ꯫ ꯑꯗꯣ ꯉꯍꯥꯟ ꯃꯈꯩꯗꯤ ꯄꯔꯞ ꯄꯔꯞ ꯌꯧꯏ, ꯉꯁꯤꯗꯤ ꯑꯣꯟꯊꯣꯛꯅ ꯌꯧꯈꯤꯗ꯭ꯔꯦ ꯏꯄꯨ꯫ ꯀꯃꯥꯏ ꯇꯧꯕꯖꯥꯠꯅꯣ ꯁꯤꯕꯨ ꯏꯄꯨ?" ꯅꯪꯕꯨ ꯄꯔꯞ ꯄꯔꯞ ꯌꯧꯅꯤꯡꯉꯕ꯭ꯔꯥꯅꯦ?" "ꯍꯣꯏ, ꯏꯄꯨ, ꯄꯔꯞ ꯄꯔꯞ ꯌꯧꯅꯤꯡꯉꯤ꯫ ꯑꯩꯒꯤ ꯌꯨꯝꯒꯤ ꯃꯤꯁꯤꯡꯗꯨ ꯌꯥꯝ ꯎꯅꯤꯡꯉꯕ ꯍꯥꯏꯇꯥꯔꯦ꯫" "ꯑꯣ, ꯐꯔꯦ, ꯐꯔꯦ꯫ ꯑꯗꯨꯗꯤ ꯑꯩ ꯌꯧꯍꯟꯕꯤꯔꯛꯀꯦꯀꯣ꯫ ꯑꯗꯨꯒ ꯅꯪ ꯃꯐꯝ ꯑꯁꯤꯗ ꯑꯃꯨꯛꯇꯤ ꯍꯟꯅ ꯂꯥꯛꯂꯒꯅꯨ꯫ ꯀꯔꯤꯒꯨꯝꯕ ꯅꯪꯅ ꯑꯃꯨꯛ ꯍꯟꯅ ꯃꯐꯝ ꯑꯁꯤꯗ ꯂꯥꯛꯂꯕꯗꯤ ꯑꯋꯥ ꯑꯅꯥ ꯀꯌꯥ ꯇꯥꯒꯅꯤꯀꯣ꯫ ꯁꯦ, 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 ꯍꯤꯊꯥꯡꯐꯝ ꯑꯗꯨꯗ ꯊꯧꯖꯤꯜꯂꯒꯦꯀꯣ꯫" ꯑꯁꯨꯝꯅ ꯍꯥꯏꯔꯒ ꯀꯃꯣꯟꯕꯨ ꯑꯃꯨꯗꯣꯟꯅ ꯍꯤꯊꯥꯡꯐꯝ ꯑꯗꯨꯗ ꯊꯧꯖꯤꯜꯂꯤ꯫ ꯃꯁꯤꯗꯒꯤꯗꯤ ꯀꯃꯣꯟꯅ ꯐꯨꯔꯤꯠ ꯈꯥꯎꯗꯒꯤ ꯂꯨꯄꯥ 10 ꯂꯧꯊꯣꯛꯇꯨꯅ ꯑꯍꯜ ꯑꯗꯨꯗ ꯄꯤ꯫ ꯃꯇꯝ ꯑꯗꯨꯗ ꯑꯍꯜ ꯑꯗꯨꯅ, "ꯌꯥꯔꯦ, ꯌꯥꯔꯦ, ꯑꯩꯗꯤ ꯀꯔꯤꯝꯇ ꯂꯧꯔꯔꯣꯏ꯫ ꯌꯨꯝ ꯌꯧꯅꯕ ꯆꯠꯂꯣꯀꯣ꯫" ꯑꯁꯨꯝꯅ ꯍꯥꯏꯔꯛꯄꯗꯨꯗ ꯀꯃꯣꯟꯁꯨ ꯉꯍꯥꯟ ꯃꯈꯩꯒ ꯃꯥꯟꯅꯗ꯭ꯔꯕ ꯍꯤ ꯊꯧꯕ ꯑꯃꯨꯗꯣꯟꯒꯤ ꯃꯇꯧ ꯑꯗꯨꯗ ꯃꯍꯥꯛꯁꯨ ꯈꯔꯗꯤ ꯀꯤꯕ ꯐꯥꯎꯔꯗꯨꯅ, "ꯍꯣꯏ ꯏꯄꯨ, ꯑꯩ ꯑꯃꯨꯛ ꯆꯠꯆꯔꯦ꯫" ꯑꯁꯨꯝꯅ ꯍꯥꯏꯔꯒ ꯀꯃꯣꯟꯗꯣ ꯄꯔꯞ ꯄꯔꯞ ꯂꯥꯛꯏ꯫ ꯃꯍꯥꯛꯅ ꯑꯗꯨꯝꯅ ꯆꯠꯈꯤꯕꯗꯣ ꯑꯍꯜ ꯑꯣꯏꯔꯕ ꯍꯤꯂꯥꯟꯕ ꯑꯃꯨꯗꯣꯟꯅ ꯌꯦꯡꯗꯨꯅ ꯂꯩꯍꯧꯏ꯫ ꯑꯁꯨꯝꯅ ꯇꯧꯗꯨꯅ ꯃꯇꯝ ꯑꯗꯣ ꯍꯧꯈ꯭ꯔꯦ꯫ ꯍꯧꯖꯤꯛꯇꯤ ꯑꯃꯨꯗꯣꯟ ꯃꯍꯥꯛꯀꯤ ꯌꯨꯝꯂꯣꯝꯗ ꯄꯔꯞ ꯄꯔꯞ ꯆꯪꯁꯤꯜꯂꯛꯏ꯫ ꯃꯍꯥꯛꯅ ꯌꯨꯝ ꯑꯗꯨꯒꯤ ꯀꯣꯟꯊꯣꯡ ꯆꯩ ꯑꯗꯨꯕꯨ ꯁꯠꯇꯨꯅ ꯍꯥꯡꯒꯦ ꯍꯦꯛ ꯇꯧꯕꯒ, ꯀꯣꯟꯊꯣꯡ ꯆꯩ ꯑꯗꯣ ꯀꯅꯥꯒꯨꯝꯕ ꯑꯃꯅ ꯐꯥꯖꯤꯟꯕꯒꯨꯝ ꯄꯟꯗꯨꯅ ꯂꯩꯔꯤ꯫ ꯃꯇꯝ ꯑꯗꯨꯗ ꯀꯃꯣꯟꯅ, "ꯀꯗꯥꯏꯗꯅꯣꯅꯦ ꯄꯜꯂꯤꯁꯤꯕꯣ?" ꯑꯁꯨꯝꯅ ꯈꯜꯂꯒ ꯃꯍꯥꯛꯅ ꯂꯩꯊꯣꯛꯇꯨꯅ ꯌꯦꯡꯉꯛꯄꯗꯗꯤ, ꯃꯍꯥꯛꯀꯤ ꯃꯅꯥꯛ ꯑꯗꯨꯗ ꯃꯨꯁꯤꯟ ꯃꯨꯅ ꯋꯥꯡꯗ꯭ꯔꯤꯡ ꯋꯥꯡꯂꯕ ꯀꯔꯤꯅꯣ ꯈꯪꯗꯕ ꯃꯃꯤ ꯑꯃ ꯂꯦꯞꯇꯨꯅ ꯂꯩꯔꯝꯂꯦ꯫ ꯃꯗꯨ ꯎꯔꯨꯕꯗꯒꯤꯗꯤ ꯀꯃꯣꯟꯗꯣ ꯌꯥꯝꯅ ꯀꯟꯅ ꯂꯥꯎꯔꯒ ꯏꯃꯨꯡꯂꯣꯝꯗ ꯆꯦꯟꯁꯤꯟꯅꯕ ꯇꯧꯏ꯫ ꯑꯗꯨꯕꯨ ꯒꯦꯠ ꯑꯗꯨꯒꯤ ꯃꯅꯨꯡꯗ ꯀꯔꯤꯅꯣ ꯈꯪꯗꯕ ꯃꯨꯁꯤꯟ ꯃꯨꯕ ꯍꯨꯏꯔꯥ ꯁꯜꯂꯥ ꯈꯪꯗꯕ ꯑꯃ ꯃꯨꯁꯤꯟ ꯃꯨꯅ ꯈꯨꯔꯨ ꯈꯨꯇꯨ ꯀꯨꯠꯂꯒ ꯆꯠꯂꯤꯕꯗꯣ ꯎꯕꯗꯒꯤꯗꯤ ꯀꯃꯣꯟꯗꯣ ꯃꯅꯤꯡ ꯍꯟꯗꯨꯅ ꯑꯃꯨꯗꯣꯟꯅ ꯂꯩꯍꯧꯔꯤꯕ ꯇꯨꯔꯦꯜ ꯃꯄꯥꯟ ꯑꯗꯣꯝꯗ ꯆꯦꯜꯂꯛꯂꯤ꯫ ꯃꯍꯥꯛꯅ ꯑꯗꯨꯝꯅ ꯂꯥꯎꯔ ꯂꯥꯎꯔꯒ ꯆꯦꯜꯂꯛꯄ ꯑꯗꯨꯗ ꯑꯃꯨꯗꯣꯟꯅ, "ꯍꯥꯏ ꯏꯕꯨꯡꯉꯣ, ꯀꯩꯗꯧꯔꯒꯦꯅꯦ ꯅꯪꯕꯣ?" ꯑꯗꯨꯝꯅ ꯂꯥꯎꯔꯛꯄ ꯑꯗꯨꯗ ꯀꯃꯣꯟꯗꯣ ꯑꯃꯨꯗꯣꯟꯒꯤ ꯃꯅꯥꯛꯇ ꯆꯦꯟꯁꯤꯜꯂꯤ꯫ ꯑꯗꯨꯗꯨꯒ, "ꯏꯄꯨ, ꯏꯄꯨ, ꯌꯥꯗ꯭ꯔꯦ꯫ ꯑꯁꯤꯗꯅꯦ ꯀꯔꯤꯅꯣꯃ ꯂꯩꯍꯧꯔꯦ꯫ ꯑꯩ ꯏꯄꯨꯒꯤ ꯃꯅꯥꯛꯇ ꯆꯦꯜꯂꯛꯂꯤꯕꯁꯤꯅꯤ꯫" "ꯉꯁꯥꯏꯅ ꯑꯩꯅ ꯑꯩꯒꯤ ꯅꯥꯛꯇ ꯑꯃꯨꯛ ꯍꯟꯅ ꯂꯥꯛꯂꯒꯅꯨ ꯍꯥꯏꯗꯅ ꯍꯥꯏꯈ꯭ꯔꯕ ꯅꯠꯇ꯭ꯔꯣ? ꯀꯗꯥꯏꯗꯅꯣꯅꯦ ꯑꯃꯨꯕ ꯑꯃ ꯂꯩꯍꯧꯋꯦ ꯍꯥꯏꯕꯕꯣ? ꯀꯔꯤꯁꯨ ꯇꯧꯔꯛꯂꯣꯏꯀꯣ꯫ ꯃꯗꯨ ꯂꯥꯏꯃꯨꯅꯤ꯫ ꯅꯪꯒꯤ ꯌꯨꯝ ꯌꯧꯅꯅꯕ ꯇꯨꯃꯤꯟꯅ ꯑꯗꯨꯃꯛ ꯆꯠꯈꯣ꯫ ꯌꯦꯡꯁꯨ ꯌꯦꯡꯂꯨꯔꯅꯨ, ꯍꯣꯏꯁꯨ ꯍꯥꯏꯔꯨꯔꯅꯨ, ꯃꯥꯏꯁꯨ ꯍꯥꯏꯔꯨꯔꯅꯨ꯫ ꯆꯠꯂꯣ, ꯆꯠꯂꯣ꯫" "ꯑꯁ, ꯏꯄꯨ, ꯑꯩ ꯌꯥꯝꯅ ꯀꯤꯔꯦ꯫ ꯏꯄꯨꯒ ꯂꯣꯏꯅꯅ ꯑꯩꯒꯤ ꯌꯨꯝꯗ ꯆꯠꯅꯅꯕ ꯇꯧꯁꯤ꯫ ꯏꯄꯨꯒꯤꯅꯦ, ꯇꯔꯦꯠ ꯁꯦꯟꯖꯥꯗꯣ ꯑꯩ ꯈꯔ ꯌꯥꯝꯅ ꯑꯗꯨꯝ ꯄꯤꯖꯒꯦ, ꯀꯩꯗꯧꯔꯒꯦ?" "ꯑꯦꯔꯥ ꯏꯕꯨꯡꯉꯣ, ꯅꯨꯄꯥ ꯃꯥꯟꯗꯕꯗꯣ ꯇꯧꯔꯅꯨꯅꯦ꯫ ꯁꯦ, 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 ꯀꯥꯟꯗꯕ ꯋꯥꯅꯤꯁꯦ꯫ ꯍꯜꯂꯣ, ꯍꯜꯂꯣ꯫ ꯃꯐꯝ ꯑꯁꯤꯗ ꯀꯨꯏꯅ ꯂꯩꯊꯔꯛꯂꯕꯗꯤ ꯅꯪ ꯑꯐꯕ ꯀꯌꯥ ꯑꯣꯏꯔꯣꯏꯀꯣ꯫ ꯆꯠꯂꯨꯅꯦ, ꯆꯠꯂꯨꯅꯦ꯫ ꯉꯥꯏꯍꯥꯛꯇ ꯉꯥꯏꯔꯦ ꯅꯪ ꯀꯩꯅꯣ ꯀꯩꯅꯣ ꯇꯧꯔꯛꯀꯗꯕ꯫" "ꯀꯔꯤꯅꯣꯅꯦ ꯏꯄꯨ ꯑꯃꯨꯗꯣꯅ ꯍꯥꯏꯔꯤꯕꯁꯤꯕꯣ? ꯏꯄꯨ, ꯏꯄꯨꯅ ꯍꯥꯏꯔꯤꯕ ꯋꯥꯐꯝ ꯑꯗꯨꯕꯨ ꯀꯔꯤꯅꯣꯅꯦ?" "ꯏꯕꯨꯡꯉꯣ, ꯅꯪꯕꯨ ꯌꯨꯝꯗ ꯄꯔꯞ ꯄꯔꯞ ꯍꯜꯍꯧꯔꯣꯅꯦ꯫ ꯅꯪꯅ ꯎꯔꯤꯕꯗꯨ ꯀꯔꯤꯃꯠꯇ ꯅꯪꯉꯣꯟꯗ ꯇꯧꯔꯛꯂꯣꯏꯕ꯫ ꯆꯠꯂꯣ, ꯆꯠꯂꯣ, ꯆꯠꯂꯣ꯫" "ꯐꯔꯦ ꯏꯄꯨ, ꯏꯄꯨꯅ ꯀꯔꯤꯝꯇ ꯇꯧꯔꯛꯂꯣꯏ ꯍꯥꯏꯔꯕꯅꯤꯅ ꯑꯩ ꯌꯨꯝ ꯌꯧꯅꯅꯕ ꯆꯠꯂꯒꯦꯀꯣ꯫" ꯑꯁꯨꯝꯅ ꯍꯥꯏꯔꯝꯂꯒ ꯀꯃꯣꯟꯗꯣ ꯃꯌꯨꯝ ꯌꯧꯅꯅꯕ ꯑꯃꯨꯛ ꯀꯟꯅ ꯆꯦꯜꯂꯛꯂꯤ꯫ ꯃꯍꯥꯛꯅ ꯑꯗꯨꯝꯅ ꯀꯟꯅ ꯆꯦꯜꯂꯛꯄ ꯑꯗꯨꯗ ꯃꯍꯥꯛꯀꯤ ꯃꯇꯨꯡꯗ ꯀꯅꯥꯒꯨꯝꯕ ꯑꯃꯁꯨ ꯗꯨꯡ ꯗꯨꯡ ꯆꯦꯟꯗꯨꯅ ꯇꯥꯟꯅꯔꯛꯏ꯫ ꯑꯗꯨꯃ ꯇꯧꯔꯕꯁꯨ ꯀꯃꯣꯟꯅ ꯌꯥꯝꯅ ꯀꯟꯅ ꯃꯌꯨꯝ ꯌꯧꯅꯅꯕ ꯃꯃꯥꯏ ꯃꯃꯤꯠ ꯀꯔꯤꯝꯇ ꯂꯩꯊꯣꯛꯇꯕꯤꯗ ꯌꯥꯝꯅ ꯀꯟꯅ ꯆꯦꯜꯂꯛꯏ꯫ ꯑꯁꯨꯝꯅ ꯆꯦꯜꯂꯛꯄꯅ ꯍꯧꯖꯤꯛꯇꯤ ꯃꯍꯥꯛꯀꯤ ꯀꯣꯟꯊꯣꯡ ꯌꯧꯔꯛꯂꯤ꯫ ꯃꯇꯝ ꯑꯗꯨꯗ ꯀꯣꯟꯊꯣꯡ ꯑꯗꯣ ꯉꯁꯥꯏꯒꯤ ꯑꯗꯨꯒꯨꯝꯅ ꯂꯣꯟꯗꯨꯅ ꯂꯩꯔꯝꯃꯤ꯫ ꯃꯇꯝ ꯑꯗꯨꯗ ꯀꯃꯣꯟꯅ ꯀꯣꯟꯊꯣꯡ ꯆꯩ ꯑꯗꯣ ꯍꯥꯡꯗꯣꯛꯅꯕ ꯇꯧꯏ꯫ ꯑꯗꯨꯕꯨ ꯉꯁꯥꯏ ꯋꯥꯏꯗꯧꯅꯗꯤ ꯄꯟꯗ꯭ꯔꯦ꯫ ꯃꯁꯤꯒꯤ ꯃꯇꯨꯡ ꯀꯃꯣꯟꯗꯣ ꯄꯔꯞ ꯄꯔꯞ ꯏꯃꯨꯡꯂꯣꯝꯗ ꯆꯦꯟꯁꯤꯜꯂꯛꯏ, ꯑꯗꯨꯒ ꯊꯣꯡ ꯑꯗꯣ ꯍꯥꯡꯅꯅꯕ ꯊꯤꯜꯂꯤ꯫ ꯑꯗꯨꯃ ꯇꯧꯔꯛꯄ ꯑꯗꯨꯗ ꯌꯨꯝ ꯑꯗꯨꯗꯒꯤ ꯃꯍꯥꯛꯀꯤ ꯅꯨꯄꯤꯅ, "ꯀꯣ, ꯀꯩꯗꯧꯔꯒꯦ? ꯀꯅꯥꯅꯣ? ꯇꯥꯔꯦ, ꯇꯥꯔꯦ!" ꯑꯁꯨꯝꯅ ꯍꯥꯏꯔꯒ ꯆꯦꯟꯊꯣꯔꯛꯇꯨꯅ ꯊꯣꯡ ꯑꯗꯨ ꯍꯥꯡꯉꯤ꯫ ꯃꯇꯝ ꯑꯗꯨꯗ ꯀꯃꯣꯟꯅ ꯏꯄꯥ ꯄꯥꯈꯠꯅ ꯍꯨꯃꯥꯡꯅ ꯄꯨꯡꯆꯣꯠ ꯆꯣꯠꯂꯒ ꯂꯩꯔꯝꯕ ꯑꯗꯨꯗ ꯃꯍꯥꯛꯀꯤ ꯅꯨꯄꯤꯗꯣ ꯌꯥꯝꯅ ꯍꯔꯥꯎꯅ, "ꯍꯩꯃꯥ, ꯃꯈꯣꯏ ꯇꯥꯃꯣ ꯍꯟꯕꯤꯔꯛꯂꯕ꯭ꯔꯣ? ꯁꯦ, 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 ꯃꯩ ꯎꯛꯊꯣꯛꯁꯤꯀꯣ, ꯂꯩꯔꯝꯃꯨ꯫ ꯑꯩ, ꯅꯪꯒꯤ ꯃꯩꯗꯣ ꯏꯃꯨꯡꯗ ꯀꯣꯟꯅ ꯃꯨꯠꯂꯁꯤꯁꯦ꯫ ꯁꯦ, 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 ꯂꯣꯟꯁꯤꯜꯂꯁꯤꯁꯦ ꯊꯣꯡꯁꯦ꯫ ꯑꯁ, ꯑꯝꯇ ꯉꯥꯏꯈꯣꯁꯦ, ꯀꯩꯗꯧꯔꯒꯦꯕ?" "ꯑꯩꯒꯤ ꯇꯨꯡꯗꯅꯦ ꯀꯔꯤꯒꯨꯝꯕ ꯑꯃ ꯁꯣꯠ ꯁꯣꯠ ꯏꯟꯅꯔꯛꯂꯤꯕꯅꯤꯅꯦ꯫ ꯃꯗꯨ ꯏꯟꯅꯔꯛꯄꯗꯒꯤꯅꯤ ꯑꯩꯅ ꯍꯨꯃꯥꯡ ꯀꯥꯗꯅ ꯆꯦꯜꯂꯛꯂꯤꯕꯁꯦ꯫" "ꯍꯩꯃꯥ, ꯑꯗꯨꯒ ꯀꯩꯗꯧꯕꯒꯤ ꯃꯩ ꯑꯣꯛꯑꯣꯏꯗꯧꯔꯤꯕꯅꯣ? ꯍꯥ? ꯃꯤꯅ ꯃꯩ ꯑꯣꯛꯅꯔꯤꯕꯁꯦ ꯂꯥꯏ ꯇꯤꯟ ꯏꯟꯅꯔꯛꯂꯝꯕꯁꯨ ꯈꯪꯗꯦ ꯍꯥꯏꯗꯨꯅ ꯑꯣꯛꯅꯔꯤꯕꯅꯤ꯫ ꯃꯈꯣꯏ ꯇꯥꯃꯣꯒꯤꯗꯤ ꯇꯁꯦꯡꯅ ꯏꯟꯅꯔꯛꯂꯦꯗꯅ꯫ ꯁꯤ ꯀꯥꯟꯗꯦꯁꯦ, ꯃꯩ ꯑꯣꯛꯊꯣꯛꯁꯤ꯫" "ꯅꯪꯅ ꯍꯥꯏꯔꯤꯕꯗꯨꯁꯨ ꯆꯨꯝꯃꯤ꯫ ꯍꯥꯏ, ꯄꯔꯞ ꯄꯔꯞ ꯇꯧꯔꯣ꯫ ꯑꯩꯁꯦ ꯀꯤꯕꯅ ꯌꯥꯗ꯭ꯔꯕꯅꯤ ꯅꯪꯕꯣ꯫" ꯑꯗꯨꯝꯅ ꯍꯥꯏꯔꯛꯄꯗꯨꯗ ꯀꯃꯣꯟꯒꯤ ꯅꯨꯄꯤꯅ ꯍꯣꯕꯦ ꯍꯣꯕꯦ ꯍꯣꯠꯅꯗꯨꯅ ꯃꯩꯗꯣ ꯍꯧꯒꯠꯂꯤ꯫ ꯑꯗꯨꯒ ꯀꯃꯣꯟꯕꯨ ꯃꯩ ꯑꯣꯛꯊꯣꯛꯂꯕꯒꯤ ꯇꯨꯡꯗ ꯊꯣꯡ ꯑꯗꯨ ꯂꯣꯟꯁꯤꯟꯗꯨꯅ ꯏꯃꯨꯡꯂꯣꯝꯗ ꯆꯪꯉꯛꯏ꯫ ꯃꯇꯝ ꯑꯗꯨꯗ ꯀꯃꯣꯟꯒꯤ ꯅꯨꯄꯤꯅ "ꯀꯔꯤ ꯀꯔꯤ ꯌꯥꯎꯔꯛꯄꯒꯦ?" ꯍꯥꯏꯗꯨꯅ ꯍꯪꯉꯤ꯫ ꯀꯝꯕꯣꯟꯅ, ꯑꯠꯁꯦ ꯁꯦ, ꯈꯥꯎ ꯑꯁꯤꯗꯅꯦ ꯂꯣꯏꯅꯃꯛ ꯌꯥꯎꯔꯕꯅꯤ꯫ ꯀꯔꯤ ꯀꯔꯤ ꯄꯥꯝꯕꯅꯣ ꯍꯥꯏꯕꯗꯨ ꯌꯦꯡꯉꯨ꯫" ꯑꯁꯨꯝꯅ ꯃꯍꯥꯛꯅ ꯌꯦꯡꯂꯛꯄꯗ ꯈꯨꯗꯣꯞ ꯈꯨꯖꯤ ꯑꯃꯗꯤ ꯁꯥꯔꯤꯅꯆꯤꯡꯕ ꯀꯌꯥ ꯑꯃ ꯌꯥꯎꯔꯝꯕꯗꯨ ꯎꯕꯗ ꯀꯝꯕꯣꯟꯒꯤ ꯅꯨꯄꯤꯗꯣ ꯌꯥꯝꯅ ꯍꯔꯥꯎꯖꯔꯤ꯫ ꯑꯗꯨꯝꯅ ꯀꯝꯕꯣꯟꯒꯤ ꯅꯨꯄꯤꯅ ꯌꯥꯝꯅ ꯍꯔꯥꯎꯅ, "ꯍꯩꯃꯥ, ꯁꯤꯗꯤ ꯑꯩꯅ ꯌꯥꯝꯅ ꯄꯥꯝꯕꯗꯨꯅꯤ꯫ ꯑꯌꯥ, ꯁꯤꯗꯤ ꯌꯥꯝ ꯐꯖꯩꯌꯦ꯫" ꯑꯁꯨꯝꯅ ꯈꯜꯂꯤꯉꯩꯒꯤ ꯃꯇꯝ ꯑꯗꯨꯗ ꯆꯞ ꯂꯦꯞꯄꯤ꯫ ꯀꯝꯕꯣꯟꯅ, "ꯑꯦ, ꯀꯩꯗꯧꯔꯦ? ꯅꯪꯅ ꯆꯞ ꯂꯦꯞꯄꯤꯗꯤ ꯀꯩꯗꯧꯔꯒꯦ?" "ꯃꯈꯣꯏ ꯇꯥꯃꯣꯕꯨ ꯀꯔꯤꯗ ꯂꯥꯛꯀꯦ?" "ꯑꯦꯔꯥ, ꯀꯣꯜꯀꯇꯥꯗꯒꯤꯅ ꯑꯩꯈꯣꯏ ꯁꯤ ꯐꯥꯎꯕ ꯃꯣꯏꯒꯤ ꯇꯔꯛꯇ ꯂꯥꯛꯏ꯫ ꯃꯗꯨꯒꯤ ꯃꯇꯨꯡꯗ ꯑꯩꯁꯦ ꯈꯣꯡꯅ ꯑꯗꯨꯃꯛ ꯃꯍꯧꯁꯥꯒꯨꯝ ꯗꯨꯀꯥꯟꯗꯒꯤ ꯁꯤ ꯐꯥꯎꯕ ꯂꯥꯛꯂꯤꯕꯅꯤ꯫" "ꯑꯗꯣ ꯇꯨꯔꯦꯟꯗꯨꯗꯤ ꯀꯅꯥꯅ ꯂꯥꯟꯕꯤꯔꯛꯀꯦ?" "ꯑꯦ, ꯉꯍꯥꯟꯋꯥꯏꯗꯒꯤ ꯍꯧꯅ ꯏꯄꯨ ꯑꯃꯨꯗꯣꯅ ꯂꯥꯜꯂꯤꯕꯗꯨꯗꯤ ꯉꯁꯤꯁꯨ ꯃꯥꯅ ꯂꯥꯟꯕꯤꯔꯛꯏ꯫ ꯁꯦꯜ ꯂꯧꯍꯧꯒ ꯑꯃꯠꯇ ꯌꯥꯗꯦ, ꯑꯗꯨꯕꯨ ꯑꯩꯅ ꯅꯝꯗꯅ ꯄꯤꯔꯝꯕꯅꯤ꯫" "ꯍꯥ? ꯀꯩꯅꯣꯅꯦ ꯍꯥꯏꯁꯤꯕꯣ? ꯏꯄꯨ ꯑꯃꯨꯗꯣꯟ ꯊꯦꯡꯅꯔꯛꯄ꯭ꯔꯣ ꯍꯥꯏꯁꯤꯕꯣ?" "ꯍꯩꯃꯥ, ꯊꯦꯡꯅꯗꯕꯗꯤ ꯀꯩꯅꯣꯅꯦꯍꯦ? ꯃꯥꯅ ꯂꯥꯟꯕꯤꯔꯛꯏꯅꯦ ꯍꯥꯏꯔꯒ ꯑꯩꯕꯨ ꯄꯥꯏꯔꯒ ꯂꯥꯛꯀꯗ꯭ꯔꯣ?" "ꯑꯁ, ꯑꯁ, ꯑꯗꯨꯗꯤ ꯌꯥꯔꯔꯣꯏꯗ꯫" "ꯍꯩ, ꯀꯩꯗꯧꯔꯒꯦ? ꯀꯩꯅꯣ ꯅꯪꯅ ꯌꯥꯔꯔꯣꯏ ꯍꯥꯏꯕꯣ?" "ꯃꯣꯏ ꯄꯥꯕꯨꯡꯗꯤꯅꯦ, ꯉꯍꯥꯟ ꯃꯈꯩ ꯂꯥꯡꯐꯩꯗ ꯂꯩꯔꯨꯕꯅꯤꯅ ꯀꯔꯤ ꯑꯃꯠꯇ ꯇꯥꯔꯝꯂꯔꯣꯏꯌꯦ꯫" "ꯍꯣꯏꯅꯦ, ꯇꯥꯗꯕꯗꯨꯅꯕꯨ ꯍꯪꯉꯤꯕꯅꯤ꯫ ꯀꯩꯗꯧꯔꯒꯦ ꯍꯥꯏꯕ?" "ꯑꯗꯨꯒꯤꯅꯦ, ꯍꯤ ꯂꯥꯟꯕꯒꯤ ꯈꯨꯗꯥꯗꯣ, ꯏꯄꯨ ꯑꯃꯨꯗꯣꯟꯒꯤ ꯊꯋꯥꯏꯅ ꯍꯤ ꯂꯥꯜꯂꯦꯗꯅ ꯃꯤ ꯂꯣꯏꯅꯃꯛ ꯍꯥꯏꯅꯔꯕꯅꯤ꯫" "ꯑꯦ, ꯏꯄꯨ ꯑꯃꯨꯗꯣꯟꯅ ꯀꯗꯥꯏ ꯆꯠꯈ꯭ꯔꯕ?" "ꯀꯨꯏꯔꯦꯗ ꯃꯥꯗꯤ ꯁꯤꯈꯤꯕ꯫" "ꯑꯦ, ꯁꯤꯈ꯭ꯔꯦ ꯍꯥꯏꯕ? ꯑꯗꯨꯗꯤ ꯑꯩꯒꯤ ꯍꯤ ꯂꯥꯟꯕꯤꯔꯛꯏꯕ ꯅꯨꯄꯥꯗꯨꯅ ꯀꯅꯥ? ꯑꯗꯨꯗꯅꯦ ꯑꯩꯅ ꯀꯤꯔꯤꯁꯦ꯫ ꯉꯁꯤ ꯐꯥꯎꯕꯗꯅꯦ, ꯑꯗꯨꯃꯥꯏꯅ ꯏꯄꯨ ꯑꯃꯨꯗꯣꯟꯅ ꯍꯤ ꯂꯥꯟꯕꯤꯈꯤꯕ ꯃꯤ ꯈꯨꯗꯤꯡꯃꯛ ꯂꯣꯏꯅꯃꯛ ꯁꯤꯈꯤꯕ ꯉꯥꯛꯇꯅꯤ, ꯑꯃꯠꯇ ꯍꯤꯡꯈꯤꯗꯦ꯫ ꯃꯈꯣꯏ ꯇꯥꯃꯣꯁꯨ ꯃꯥꯅ ꯂꯥꯜꯂꯦ ꯍꯥꯏꯔꯕꯅꯤꯅ ꯁꯣꯏꯗꯅ ꯁꯤꯔꯅꯦꯕ꯫" "ꯑꯁ, ꯑꯗꯨꯗꯤ ꯀꯝꯗꯧꯅꯤ ꯃꯃꯥ? ꯃꯥꯏꯕ ꯃꯥꯏꯕꯤ ꯇꯥꯟꯅꯒꯗ꯭ꯔꯥ?" "ꯇꯥꯟꯅꯕ ꯇꯥꯕꯅꯤ꯫ ꯑꯗꯣ ꯀꯔꯤ ꯀꯔꯤ ꯍꯥꯏꯅꯈꯤꯒꯦ ꯅꯕꯥꯅꯤ?" "ꯍꯩ, ꯍꯥꯏꯅꯕ ꯍꯥꯏꯕꯕꯨ, ꯑꯩꯁꯦ ꯀꯣꯜꯀꯇꯥꯗ ꯆꯠꯄꯅꯤ ꯍꯥꯏꯗꯅ ꯄꯥꯎ ꯇꯝꯈꯤꯕ꯭ꯔꯥ ꯑꯃꯁꯨ ꯇꯧꯕꯅꯤ꯫ ꯑꯗꯒꯤ ꯃꯁꯨꯒꯤ ꯃꯔꯝꯗꯁꯨ ꯋꯥꯔꯤ ꯁꯥꯈꯤ꯫ ꯑꯁ, ꯀꯔꯤꯅꯣ ꯀꯔꯤꯅꯣ ꯁꯥꯈꯤꯕꯅꯤꯅꯦ꯫ ꯑꯗꯨꯗ ꯏꯄꯨ ꯑꯃꯨꯗꯣꯟꯅ ꯃꯣꯏꯒꯤ ꯌꯨꯝꯗ ꯅꯣꯡ ꯐꯥꯗꯣꯛꯁꯨ ꯆꯠꯂꯨꯁꯤ, ꯉꯁꯤ ꯆꯠꯂꯨꯁꯤ ꯀꯥꯏꯅ ꯍꯥꯏꯔꯛꯄ꯭ꯔꯕ?" "ꯃꯗꯨ ꯍꯥꯏꯔꯛꯈꯤꯗꯕ ꯃꯥꯜꯂꯤꯕꯣ꯫" "ꯐꯔꯦꯗ, ꯑꯗꯨ ꯍꯥꯏꯔꯛꯇ꯭ꯔꯗꯤ ꯀꯟꯕ ꯉꯝꯃꯅꯤ꯫ ꯑꯦ, ꯉꯥꯏꯈꯣꯅꯦ, ꯋꯥꯗꯨ ꯁꯨꯒꯥꯏꯅ ꯑꯩꯉꯣꯟꯗ ꯍꯥꯏꯌꯨꯅꯦ꯫ ꯍꯥ? ꯑꯩꯁꯨ ꯈꯪꯖꯤꯜꯍꯧꯒꯦ ꯍꯥꯏꯕ꯫" "ꯍꯣ, ꯏꯄꯨ ꯑꯃꯨꯗꯣꯟꯗꯣ, ꯃꯍꯥꯛꯁꯤ ꯂꯥꯏꯁꯨ ꯈꯔ ꯈꯔ ꯁꯥꯟꯅ ꯃꯥꯜꯂꯦ꯫ ꯃꯍꯥꯛꯀꯤ ꯇꯨꯔꯦꯟ ꯈꯣꯡꯅꯤꯡ ꯑꯗꯨꯗꯅꯦ, ꯃꯤ ꯂꯥꯛꯄ ꯉꯥꯏꯕ ꯑꯣꯏꯅꯅꯦ ꯂꯥꯏ ꯁꯥꯟꯅꯔꯒ ꯂꯩꯕꯖꯥꯠꯅꯤꯗ꯫ ꯃꯇꯝꯗꯨ ꯃꯍꯥꯛꯁꯦ ꯅꯣꯡ ꯇꯥꯕꯒꯤ ꯃꯁꯥꯗꯣ ꯈꯤꯔꯨꯝ ꯈꯤꯔꯨꯝ ꯂꯥꯎꯔꯒ ꯂꯩꯕꯖꯥꯠꯅꯤ, ꯍꯥꯏꯕꯗꯤ ꯅꯥꯔꯒ ꯂꯩꯕꯖꯥꯠꯅꯤ꯫ ꯃꯇꯝ ꯑꯗꯨꯗꯅꯦ ꯃꯍꯥꯛꯁꯦ ꯀꯃꯥꯏꯅ ꯇꯧꯔꯤꯅꯣ ꯈꯪꯗꯦ, ꯀꯅꯥꯅꯣ ꯑꯃ ꯂꯥꯛꯑꯒ ꯃꯥꯁꯤ ꯄꯨꯔꯦ ꯍꯥꯏꯗꯨꯅ ꯀꯣꯏꯂꯥꯎ ꯂꯥꯎꯏ ꯍꯥꯏ꯫ ꯑꯗꯨꯗꯒꯤ ꯃꯥꯁꯤ ꯃꯁꯥꯗꯣ ꯃꯨꯁꯤꯟ ꯃꯨꯁꯤꯜꯂꯛꯂꯒ ꯑꯗꯨꯃꯛ ꯁꯤꯈ꯭ꯔꯦꯗꯅ꯫" ꯀꯔꯤ? ꯏꯄꯨ ꯑꯃꯨꯗꯣꯟ ꯁꯤꯈ꯭ꯔꯕ? ꯃꯍꯥꯛꯀꯤ ꯊꯋꯥꯏꯅ ꯍꯤ ꯍꯣꯟꯗꯨꯅ ꯑꯩꯕꯨ ꯊꯤꯟꯕꯤꯔꯛꯄ? ꯑꯗꯨꯗꯤ ꯀꯔꯤꯒꯤ? ꯑꯗꯨꯗꯅꯦ ꯑꯩꯅ ꯉꯛ ꯉꯛꯂꯤꯕꯁꯦ꯫ ꯍꯤ ꯑꯗꯨ ꯇꯣꯡꯗꯨꯅ ꯂꯥꯟꯕ ꯃꯤ ꯈꯨꯗꯤꯡꯃꯛ ꯍꯤ ꯑꯗꯨꯗꯒꯤ ꯇꯥꯔꯒ ꯏꯁꯤꯡ ꯑꯗꯨꯗ ꯏꯔꯥꯛꯅꯗꯨꯅ ꯁꯤꯈꯤꯕ ꯉꯥꯛꯇꯅꯤ꯫ ꯑꯗꯨꯒ ꯃꯈꯣꯏ ꯇꯥꯃꯣꯅ ꯃꯇꯧ ꯀꯔꯝꯅ ꯍꯤꯡ ꯍꯤꯡꯅ ꯂꯥꯛꯂꯤꯕꯅꯣ? ꯅꯠꯇꯦ, ꯂꯥꯛꯂꯤꯕꯁꯤꯕꯨ ꯇꯥꯃꯣꯒꯤ ꯊꯋꯥꯏ ꯑꯣꯏꯔꯕ ꯖꯥꯠꯂꯣ? ꯑꯁꯨꯝꯅ ꯈꯜꯂꯒ ꯀꯃꯣꯟꯒꯤ ꯅꯨꯄꯤꯅ ꯀꯃꯣꯟꯗ ꯄꯦꯠ ꯄꯦꯠ ꯃꯦꯠꯇꯨꯅ ꯌꯦꯡꯉꯤ꯫ ꯃꯇꯝ ꯑꯗꯨꯗ ꯀꯃꯣꯟꯅ, "ꯑꯦ, ꯀꯩꯅꯣ ꯍꯩ? ꯃꯁꯤꯗꯤ ꯑꯩꯅꯕꯨ ꯊꯋꯥꯏ ꯑꯣꯏꯔꯒ ꯌꯨꯝꯁꯤꯗ ꯆꯪꯉꯛꯀꯗ꯭ꯔꯣ? ꯉꯥꯏꯈꯣ, ꯑꯇꯩꯗꯤ ꯀꯔꯤ ꯀꯔꯤ ꯂꯩꯒꯦ? ꯂꯥꯏ ꯇꯤꯟ ꯈꯣꯏꯔꯝꯒꯗ꯭ꯔꯣ?" "ꯈꯣꯏꯔꯝꯕ ꯇꯥꯕꯅꯦ ꯃꯈꯣꯏ ꯕꯕꯥ꯫ ꯍꯌꯦꯡꯅꯦ, ꯅꯣꯡꯉꯥꯜꯂꯒꯅꯦ, ꯏꯄꯨ ꯑꯃꯨꯗꯣꯟꯅ ꯂꯥꯏ ꯑꯣꯛꯅꯕꯗꯒꯤ ꯉꯥꯎꯅ ꯐꯩꯅ ꯅꯥꯕ ꯃꯌꯥꯝ ꯑꯃ ꯐꯍꯟꯈꯤꯕ ꯑꯃꯥꯏꯕ ꯑꯃ ꯂꯩ꯫ ꯃꯉꯣꯟꯗ ꯇꯥꯟꯅꯔꯒ ꯌꯦꯡꯊꯣꯛꯀꯗꯕꯅꯤ꯫" "ꯐꯔꯦ, ꯐꯔꯦ꯫ ꯑꯁ, ꯑꯩꯗꯤ ꯈꯪꯕꯨ ꯈꯪꯂꯨꯗ꯭ꯔꯦ꯫ ꯑꯩꯕꯨ ꯍꯤ ꯇꯣꯡꯗꯨꯅ ꯊꯤꯜꯍꯜꯂꯛꯂꯤꯕꯗꯨ ꯏꯄꯨ ꯑꯃꯨꯗꯣꯟꯒꯤ ꯊꯋꯥꯏ ꯑꯣꯏꯔꯦꯀꯣ꯫ ꯆꯨꯝ ꯇꯥꯔꯦ꯫ ꯑꯩꯅ ꯃꯥꯒꯤ ꯃꯁꯥꯗ ꯄꯩꯁꯥ ꯄꯤꯕꯗꯁꯨ ꯃꯍꯥꯛ ꯂꯧ ꯍꯥꯏꯕ ꯌꯥꯗꯦ꯫ ꯑꯗꯨꯗꯨꯒ ꯑꯩꯅ ꯃꯉꯣꯟꯗ ꯌꯦꯡꯕꯁꯨ ꯌꯥꯝꯅ ꯇꯣꯏꯅ ꯌꯦꯡꯗꯦ꯫ ꯑꯩꯅ ꯌꯦꯡꯉꯨꯕ ꯈꯨꯗꯤꯡꯒꯤ ꯃꯍꯥꯛ ꯑꯩꯉꯣꯟꯗ ꯃꯨꯟꯅ ꯃꯨꯟꯅ ꯌꯦꯡꯗꯨꯅ ꯂꯩꯔꯝꯕꯅꯤ꯫ ꯑꯗꯨꯗꯤ ꯑꯩꯁꯨ ꯂꯥꯏ ꯈꯣꯏꯔꯝꯕꯁꯤ ꯌꯥꯎꯗꯕ ꯌꯥꯗ꯭ꯔꯦ꯫" ꯑꯁꯨꯝꯅ ꯈꯜꯂꯗꯨꯅ ꯀꯃꯣꯟꯗꯣ ꯑꯍꯤꯡ ꯑꯗꯨꯃ ꯅꯨꯡꯉꯥꯏꯅ ꯇꯨꯝꯈ꯭ꯔꯦ꯫ ꯃꯁꯤꯒꯤ ꯃꯇꯨꯡ ꯃꯊꯪꯒꯤ ꯅꯣꯡꯉꯥꯜꯂꯤ꯫ ꯅꯣꯡꯉꯥꯜꯂꯛꯄ ꯑꯗꯨꯗ ꯀꯃꯣꯟꯗꯣ ꯗꯨꯀꯥꯟꯗꯗꯤ ꯆꯠꯇ꯭ꯔꯗꯨꯅ ꯑꯃꯥꯏꯕꯒꯤ ꯃꯅꯥꯛꯇ ꯂꯥꯛꯏ꯫ ꯃꯁꯤꯗꯒꯤꯗꯤ ꯑꯃꯥꯏꯕ ꯑꯗꯨꯅ ꯂꯥꯏꯔꯣꯟ ꯇꯤꯔꯣꯟ ꯈꯔ ꯁꯣꯜꯂꯕꯒꯤ ꯇꯨꯡꯗ ꯍꯥꯏꯔꯛꯏ, "ꯏꯁ, ꯏꯕꯨꯡꯉꯣ, ꯅꯪꯒꯤ ꯅꯉꯛꯁꯝꯗ ꯍꯧꯖꯤꯛ ꯀꯅꯥꯒꯨꯝꯕ ꯑꯃꯒꯤ ꯊꯋꯥꯏꯅ ꯐꯝꯗꯨꯅ ꯂꯩꯔꯦꯅꯦ꯫ ꯅꯠꯇꯦ, ꯅꯪꯕꯨ ꯁꯌꯦꯡ ꯁꯌꯥ ꯂꯦꯡꯖꯨꯝꯒ ꯑꯗꯨꯕꯨ ꯏꯅꯥ ꯅꯥꯗꯕ꯭ꯔꯣ?" "ꯑꯣꯖꯥ ꯃꯥꯏꯕ, ꯑꯩꯒꯤ ꯉꯛꯂꯤꯁꯦ ꯌꯥꯝꯅ ꯅꯥꯏ꯫ ꯑꯩꯗꯤ ꯀꯩꯗꯧꯔꯕꯖꯥꯠꯅꯣ, ꯌꯥꯍꯤꯞ ꯊꯤꯕꯒꯤꯔꯥ ꯍꯥꯏꯗꯅ ꯈꯜꯂꯨꯔꯤꯕꯅꯤꯅꯦ꯫" "ꯑꯦ, ꯅꯠꯇꯦ, ꯅꯠꯇꯦ꯫ ꯅꯪꯒꯤ ꯉꯛꯁꯝꯗ ꯍꯧꯖꯤꯛ ꯍꯧꯖꯤꯛꯁꯨ ꯂꯩꯔꯤꯕꯅꯤꯀꯣ꯫ ꯃꯗꯨ ꯑꯃꯨꯛꯇꯪ ꯂꯩꯇꯥꯏꯅꯔꯒ ꯐꯅꯅꯕ ꯇꯧꯁꯤ꯫" "ꯍꯣꯏ, ꯑꯣꯖꯥ ꯃꯥꯏꯕ, ꯉꯔꯥꯡꯗꯣ ꯏꯄꯨ ꯑꯃꯨꯗꯣꯟꯅ ꯍꯤ ꯍꯣꯟꯗꯨꯅ ꯑꯩꯁꯦ ꯌꯨꯝ ꯐꯥꯎꯕ ꯊꯤꯟꯕꯤꯔꯛꯈꯤꯕꯅꯤ꯫ ꯃꯗꯨꯗꯒꯤꯅꯤ ꯑꯩꯅ ꯇꯧꯔꯛꯂꯤꯕꯁꯤ꯫" "ꯀꯔꯤ? ꯑꯃꯨꯗꯣꯟꯅ ꯑꯃꯨꯛ ꯁꯥꯐꯣꯡꯂꯛꯂꯦ ꯍꯥꯏꯕ?" "ꯍꯣꯏ, ꯑꯣꯖꯥ ꯃꯥꯏꯕ꯫ ꯑꯗꯨ ꯃꯁꯤꯕꯨ ꯀꯝꯗꯧꯒꯗꯕꯅꯣ?" "ꯀꯔꯤꯁꯨ ꯇꯧꯔꯣꯏꯗ, ꯑꯩ ꯇꯥꯏꯅꯒꯦꯀꯣ꯫ ꯅꯪꯒꯤꯗꯨ ꯑꯃꯨꯗꯣꯟ ꯊꯦꯡꯅꯔꯨꯕꯗꯒꯤ ꯇꯧꯕꯅꯦ ꯍꯥꯏꯕ?" "ꯍꯣꯏ, ꯑꯣꯖꯥ ꯃꯥꯏꯕ꯫" "ꯐꯔꯦ, ꯐꯔꯦ꯫ ꯑꯗꯨꯗꯤ ꯍꯣꯔꯦꯟ ꯅꯨꯃꯤꯗꯥꯡ ꯋꯥꯏꯔꯝꯗꯣ ꯍꯩꯔꯝ ꯇꯔꯦꯠ, ꯂꯩꯅꯝ ꯇꯔꯦꯠ, ꯑꯗꯨꯒ ꯋꯥꯇꯪꯒꯤ ꯋꯥ ꯄꯩꯌꯥ ꯈꯔ ꯆꯪꯒꯅꯤ꯫ ꯃꯗꯨꯒ ꯄꯣꯔꯛꯎꯀꯣ꯫" "ꯍꯣꯏ, ꯐꯒꯅꯤ ꯑꯣꯖꯥ꯫ ꯁꯤꯗ ꯁꯨꯝ ꯂꯥꯛꯀꯗꯕ꯭ꯔꯥ ꯅꯠꯇ꯭ꯔꯒꯅ ꯀꯗꯥꯏꯗ?" "ꯑꯩꯒꯤꯗ ꯂꯥꯛꯑꯣ, ꯑꯩꯒꯤꯗ ꯂꯥꯛꯑꯣ꯫ ꯑꯗꯨꯒ ꯊꯦꯡꯅꯔꯒ ꯆꯠꯀꯗꯕꯅꯤꯀꯣ꯫" "ꯍꯣꯏ, ꯌꯥꯝ ꯅꯨꯡꯉꯥꯏꯖꯔꯦ ꯑꯣꯖꯥ꯫ ꯑꯗꯨꯗꯤ ꯑꯩ ꯌꯨꯝꯗ ꯍꯟꯖꯔꯦ꯫" "ꯐꯔꯦ, ꯐꯔꯦ꯫" ꯑꯁꯨꯝꯅ ꯍꯥꯏꯅꯔꯗꯨꯅ ꯀꯃꯣꯟꯗꯣ ꯃꯌꯨꯝꯂꯣꯝꯗ ꯍꯟꯈ꯭ꯔꯦ꯫ ꯑꯗꯨꯒ ꯑꯃꯥꯏꯕ ꯑꯗꯨꯅ ꯍꯥꯏꯔꯛꯂꯤꯕ ꯄꯣꯠꯂꯝ ꯆꯩꯔꯝ ꯈꯨꯗꯤꯡꯃꯛ ꯂꯣꯏꯅꯃꯛ ꯁꯤꯟ ꯂꯥꯡꯂꯤ꯫ ꯑꯁꯨꯝꯅ ꯁꯤꯟ ꯂꯥꯡꯕ ꯂꯣꯏꯔꯕꯒꯤ ꯇꯨꯡꯗ ꯅꯨꯃꯤꯗꯥꯡ ꯋꯥꯏꯔꯝ ꯑꯗꯣ ꯂꯥꯏ ꯈꯣꯏꯔꯝꯅꯕꯒꯤꯗꯃꯛꯇ ꯂꯥꯛꯂꯤ꯫ ꯑꯁꯨꯝꯅ ꯂꯥꯏ ꯈꯣꯏꯔꯝꯂꯤꯉꯩ ꯃꯇꯝ ꯑꯗꯨꯗ ꯑꯃꯥꯏꯕ ꯑꯗꯨꯅ, "ꯀꯗꯥꯏ, ꯀꯗꯥꯏ? ꯑꯩꯅ ꯍꯥꯏꯕ ꯋꯥꯇꯪꯒꯤ ꯄꯩꯌꯥ ꯍꯥꯏꯕꯗꯨ ꯄꯨꯔꯛꯄ꯭ꯔꯣ?" "ꯁꯤꯗ ꯂꯩꯖꯔꯦ, ꯑꯣꯖꯥ ꯃꯥꯏꯕ꯫" "ꯐꯔꯦ, ꯐꯔꯦ꯫" ꯑꯁꯨꯝꯅ ꯍꯥꯏꯔꯒ ꯑꯃꯥꯏꯕ ꯑꯗꯨꯅ ꯃꯤꯇꯝ ꯑꯃ ꯄꯨꯊꯣꯔꯛꯂꯒ ꯃꯤꯇꯝ ꯑꯗꯨꯗ ꯄꯩꯌꯥ ꯑꯗꯨꯅ ꯀ꯭ꯔꯛ ꯀ꯭ꯔꯛ ꯂꯥꯎꯅ ꯂꯩꯁꯤꯜꯂꯤ꯫ ꯑꯗꯨꯝꯅ ꯇꯧꯔꯛꯄ ꯑꯗꯨꯗ ꯃꯈꯣꯏꯅ ꯍꯧꯖꯤꯛ ꯂꯥꯏ ꯈꯣꯏꯔꯝꯗꯨꯅ ꯂꯩꯔꯤꯕ ꯇꯨꯔꯦꯟ ꯇꯣꯔꯕꯥꯟ ꯑꯗꯨꯗ ꯀꯅꯥꯒꯨꯝꯕ ꯑꯃꯒꯤ ꯃꯈꯣꯜ ꯇꯥꯔꯛꯏ꯫ ꯈꯣꯟꯖꯦꯜ ꯑꯗꯣ, "ꯀꯔꯤꯅꯣ ꯇꯧꯔꯤꯕꯗꯣ? ꯇꯣꯛꯎ" ꯍꯥꯏꯗꯨꯅ ꯁꯥꯎꯕꯒꯤ ꯁꯕ꯭ꯗ ꯑꯃꯅꯤ꯫ ꯃꯗꯨꯗ ꯅꯠꯇꯅ ꯏꯁꯤꯡꯁꯤꯡ ꯑꯗꯨꯗ ꯏꯄꯣꯝ ꯀꯥꯕ ꯍꯧꯔꯛꯂꯤ꯫ ꯇꯧꯔꯛꯂꯤꯕ ꯃꯑꯣꯡ ꯑꯗꯨꯗ ꯀꯃꯣꯟꯗꯤ ꯀꯤꯕꯅ ꯂꯣꯏꯔꯤ꯫ "ꯀꯔꯤꯅꯣꯅꯦ ꯇꯧꯔꯛꯂꯤꯕꯁꯤꯕꯣ?" ꯍꯥꯏꯗꯨꯅ꯫ ꯃꯁꯤꯗꯒꯤꯗꯤ ꯑꯃꯥꯏꯕ ꯑꯗꯨꯅ, "ꯍꯩ, ꯍꯩ, ꯍꯩ, ꯀꯔꯤꯃꯠꯇ ꯀꯤꯒꯅꯨꯀꯣ, ꯀꯔꯤꯃꯠꯇ ꯇꯧꯔꯛꯂꯣꯏ꯫ ꯑꯩꯅ ꯂꯥꯏ ꯈꯣꯏꯔꯝꯕ ꯂꯣꯏꯗ꯭ꯔꯤꯉꯩꯗ ꯅꯍꯥꯛꯅ ꯀꯤꯗꯨꯅ ꯆꯦꯜꯂꯕꯗꯤ ꯅꯍꯥꯛꯀꯤ ꯌꯥꯏꯕꯤ ꯁꯣꯏꯗꯅ ꯃꯥꯡꯒꯗꯧꯔꯤꯕꯅꯤ꯫ ꯃꯔꯝ ꯑꯗꯨꯅ ꯅꯍꯥꯛ ꯀꯤꯕ ꯌꯥꯗꯦꯀꯣ꯫" "ꯍꯣꯏ, ꯐꯒꯅꯤ ꯑꯣꯖꯥ ꯃꯥꯏꯕ꯫" ꯑꯁꯨꯝꯅ ꯍꯥꯏꯅꯔꯕꯒꯤ ꯇꯨꯡꯗ ꯑꯃꯥꯏꯕ ꯑꯗꯨꯅ ꯌꯥꯝꯅ ꯀꯟꯅ ꯂꯩꯋꯥ ꯃꯟꯇ꯭ꯔ ꯁꯣꯜꯂꯛꯏ꯫ ꯑꯗꯨꯝꯅ ꯇꯧꯔꯛꯄ ꯑꯗꯨꯗ ꯃꯈꯣꯏꯅ ꯂꯩꯔꯤꯕ ꯇꯨꯔꯦꯟ ꯈꯣꯡ ꯑꯗꯨꯗ ꯀꯅꯥꯒꯨꯝꯕ ꯃꯤꯑꯣꯏ ꯑꯃꯅ ꯌꯥꯝꯅ ꯀꯟꯅ ꯂꯥꯎꯈꯤꯕꯒꯤ ꯃꯈꯣꯜ ꯇꯥꯈꯤ꯫ ꯑꯗꯨꯝꯅ ꯈꯣꯟꯖꯦꯜ ꯑꯗꯨ ꯇꯥꯔꯝꯂꯕꯒꯤ ꯇꯨꯡꯗ ꯇꯨꯃꯤꯟꯅ ꯂꯩꯈ꯭ꯔꯦ꯫ ꯃꯗꯨꯗ ꯑꯃꯥꯏꯕ ꯑꯗꯨꯅ, "ꯂꯣꯏꯔꯦ, ꯂꯣꯏꯔꯦ ꯏꯕꯨꯡꯉꯣ, ꯀꯔꯤ ꯑꯃꯠꯇ ꯍꯦꯛ ꯇꯧꯔꯛꯂꯔꯣꯏ꯫ ꯑꯗꯨꯒꯅꯦ, ꯍꯌꯦꯡ ꯅꯪꯉꯣꯟꯗ ꯇꯤꯟ ꯌꯦꯠꯇꯅꯕ, ꯂꯥꯏ ꯌꯦꯠꯇꯅꯕ ꯑꯩ ꯖꯟꯇ꯭ꯔ ꯑꯃꯁꯨ ꯁꯥꯕꯤꯒꯦ꯫ ꯍꯌꯦꯡ ꯑꯩꯒꯤꯗ ꯂꯥꯛꯑꯣꯀꯣ꯫ ꯉꯁꯤꯒꯤꯗꯤ ꯍꯜꯂꯅꯕ ꯇꯧꯔꯁꯤ꯫" ꯑꯁꯨꯝꯅ ꯍꯥꯏꯅꯔꯗꯨꯅ ꯑꯃꯥꯏꯕ ꯑꯗꯨꯁꯨ ꯃꯌꯨꯝꯂꯣꯝꯗ ꯍꯟꯈ꯭ꯔꯦ꯫ ꯑꯗꯨꯒ ꯀꯃꯣꯟꯁꯨ ꯌꯨꯝꯂꯣꯝꯗ ꯍꯜꯂꯛꯂꯤ꯫ ꯃꯍꯥꯛꯅ ꯍꯜꯂꯛꯄꯗꯗꯤ ꯃꯍꯥꯛꯀꯤ ꯅꯨꯄꯤꯁꯨ ꯌꯥꯎꯅ ꯃꯌꯨꯝꯂꯣꯝꯗ ꯍꯜꯂꯛꯏ꯫ ꯑꯗꯨꯝꯅ ꯇꯧꯗꯨꯅ ꯍꯧꯖꯤꯛꯇꯤ ꯀꯔꯤ ꯑꯃꯠꯇ ꯇꯧꯔꯛꯈꯤꯗ꯭ꯔꯤ꯫ ꯑꯗꯨꯕꯨ ꯅꯨꯡꯊꯤ ꯅꯣꯡꯃꯪꯕ ꯃꯇꯝꯗꯗꯤ ꯑꯃꯨꯗꯣꯟꯅ ꯍꯤ ꯂꯥꯟꯊꯣꯛ ꯂꯥꯟꯁꯤꯟ ꯇꯧꯔꯝꯕ ꯈꯨꯗꯥ ꯑꯗꯨꯗ ꯀꯅꯥꯒꯨꯝꯕ ꯅꯨꯄꯥ ꯑꯃ ꯐꯤꯃꯨ ꯁꯦꯠꯂꯒ ꯃꯃꯤ ꯁꯥꯃꯤ ꯆꯠꯄ ꯍꯦꯛ ꯍꯦꯛ ꯊꯦꯡꯅꯩ ꯍꯥꯏꯗꯨꯅ ꯑꯎꯕ ꯑꯇꯥꯕꯁꯤꯡꯅ ꯂꯣꯏꯅꯃꯛ ꯍꯥꯏꯅꯩ꯫ ꯑꯗꯨꯒꯨꯝꯕ ꯁꯛꯇꯝ ꯑꯃ ꯎꯔꯒꯗꯤ ꯎꯔꯤꯕ ꯃꯤꯁꯛ ꯑꯗꯣ ꯂꯥꯏ ꯆꯪꯂꯤꯕ꯭ꯔꯥ, ꯚꯨꯠ ꯆꯪꯂꯤꯕ꯭ꯔꯥ ꯈꯪꯗꯅ ꯃꯌꯨꯝ ꯍꯦꯛ ꯌꯧꯕꯒ ꯃꯊꯦꯛ ꯃꯊꯦꯛ ꯊꯦꯛꯇꯨꯅ ꯍꯦꯛꯇꯃꯛ ꯕꯦꯔꯥ ꯇꯧꯏ꯫ ꯑꯗꯨꯕꯨ ꯑꯃꯥꯏꯕꯅ ꯅꯝꯊꯕꯗꯒꯤ ꯍꯦꯛꯇꯃꯛ ꯐꯩ꯫ ꯑꯁꯨꯝꯅ ꯇꯧꯗꯨꯅ ꯈꯨꯗꯥ ꯑꯗꯣ ꯃꯤ ꯀꯅꯥꯁꯨ ꯀꯨꯝꯅꯈꯤꯗ꯭ꯔꯤ꯫ ꯃꯁꯤꯗꯒꯤꯗꯤ ꯇꯞꯅ ꯇꯞꯅ ꯑꯗꯨꯃꯛ ꯁꯣꯡꯖꯤꯟꯈꯤꯗꯨꯅ ꯁꯣꯡꯂꯕ ꯂꯩꯔꯥꯏ ꯑꯃ ꯑꯣꯏꯍꯧꯈꯤ꯫ ꯃꯇꯝꯒꯤ ꯃꯇꯨꯡ ꯏꯟꯅ ꯃꯐꯝ ꯑꯗꯨꯗ ꯃꯌꯥꯝꯅ ꯑꯀꯟꯕ ꯄ꯭ꯔꯦꯁꯔ ꯄꯤꯕꯗꯒꯤ ꯂꯩꯉꯥꯛꯅ ꯊꯣꯡ ꯑꯃ ꯁꯥꯕꯤꯈꯤ꯫ ꯃꯁꯤꯗꯒꯤ ꯍꯧꯖꯤꯛꯇꯤ ꯂꯩꯕꯥꯛ ꯄ꯭ꯔꯖꯥ ꯄꯨꯝꯅꯃꯛ ꯊꯣꯡ ꯑꯗꯨꯗ ꯂꯥꯟꯊꯣꯛ ꯂꯥꯟꯁꯤꯟ ꯇꯧꯗꯨꯅ ꯑꯃꯨꯗꯣꯟꯒꯤ ꯋꯥꯔꯤ ꯀꯥꯎꯅꯈꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯑꯔꯥꯟ ꯑꯍꯣꯏ ꯌꯥꯎꯔꯕꯁꯨ ꯇꯥꯕꯤꯔꯤꯁꯤꯡꯅ ꯄꯨꯛꯆꯦꯜ ꯆꯥꯎꯅ ꯉꯥꯛꯄꯤꯒꯅꯤ꯫ ꯉꯁꯤꯒꯤ ꯑꯣꯏꯅꯗꯤ ꯋꯥꯔꯤ ꯑꯁꯤ ꯈꯔ ꯇꯦꯜꯂꯦ, ꯃꯁꯤꯒꯤꯗꯃꯛ ꯃꯌꯥꯝꯅ ꯋꯥꯔꯧꯕꯤꯔꯣꯏ꯫ ꯃꯇꯨꯡ ꯇꯥꯔꯛꯄꯗ ꯋꯥꯔꯤꯁꯤꯡ ꯑꯁꯦ ꯁꯣꯏꯗꯅ ꯁꯥꯡꯍꯟꯖꯔꯛꯀꯦ ꯍꯥꯏꯗꯨꯅ ꯃꯌꯥꯝꯗ ꯅꯣꯜꯂꯨꯛꯅ ꯍꯥꯏꯖꯔꯤ꯫ ꯉꯁꯤꯒꯤꯗꯃꯛꯇꯗꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫